자갈래 Kailan may kusum? Kaidarage, mayama masida ay busoro-soro singitiba. Kay ginoba? Nang nangarang pirakpa chithido ojada boy sami tawbada yawkhra haiba. Kaino hajiba? Chithidubu nang aina assignment torok khalurabo. Ngarang nungdang chithido paringaida akhoi mado changakpa. Laik paba saraga marakta hapchin khibida kaure haiba. Loire he, nangi khunuk sijidi. Yengune. Ai bu jike da waino. Khangde. Ai horen yumdane. Ojana thengnaraga hairadi ai hingaro haiba. Pare adudi, nang yum hanjin krano, jen krase. Yagadro dubo. Thoba laani. As ai dine. Ai timidam ta hairamgige. As. Kaino nang nangasaydagi thokraga sungsa changaktridu Tembi. Ai chetlage. Ai ngasidi yum hanjanba yaroiba. Jen krage ko. Kaino ni masinu pisiba Kusum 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 Haima hannaga yengamdene Kaino aina tawdisibo Aingonda hauji soidana tainarani Kokasi oiba Khongaje sangna tingthogane pring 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 Chonga kamningeba Yaroi Mana chen khraga aini pangpang bodongna as sida mukappa khonthiju mukchaba chaba dingamaro hoida aisu ko hek chen thokraga loire 예. Kay daw rin siya nung nuwalim sina. Ngorobo. ngaujade ibungo misibu ngaudadi nokpe yatabra Mafam saadan thawai ta no mudal haibani ado Kaino? saenba How? ibani chelaje Chato hey. Sila si guy kibu kine. chelaje habne kibrang manatiye Yaro me. Okoi baji kay da maktuga. Ay bumu. nang nupa natro adu babu ngamjadradi tangkhairo na Hera. Adu yo jine. Baji na baji ki thokpa. Nupa ni kino. Sungchoi choi ni sengani. Ay sengani. As yaro iduni ni dusung. Sila ka thayb na kadada. Sel na kamay na. oiroi he nupa ne na yare nang nasada yaro ai loi ne singe Hello, Tembi. hello tombi Kaidorage? ai saen bada Aima, chendore tawisi. Kaino haisibo? ado noi da thaiba lake Yare khairano. yani haru yaro haro Aseng boy de lao phawbi. adudi laage ko nang leramu ko Hoi. thame laage la o moiba chelaje Aina nang sendoiro. Nang nei sendoiro. chamanadro hodong no uchi da tanarasu Eh. uchi na hodong da tanahalasu uchi do hodong duna dum chara da bane Oh, ibani se hongdong go sigo heme mong ni ne. o la o se wathinga ngano chalaje Haha. Tembi. Nang tani powerful. la o chalasi la o Ngai khomi nang bo. Tam je singai khwa ba. Taibon. Ho. Ay tari pau sibu. Achum na Taibon. Kari pau no wangba. Ako sa kendubu. Nupi chela ay sibu sumro. Chummi bungo. Kaidaw ni. Matu yam thininga banina. Lohong thokpirani. Oh. Ontok panida. Angang su ori banini madi. Madi. Tuition chalo dana tharaga. Nupi oina puraga laedana. Oh. Wakan taman de ko sikani angang singsa. Nupi ki imung duna de adu hausik kari harige. Handak
Tara mangani panbada hongaje haire. ꯑꯣ ꯍꯣꯡꯗ ꯇꯥꯔꯕ꯭ꯔꯥ ꯇꯥꯏꯕꯣꯟ Kaidawni mo hongdok piranidana. Nangbu walking chalubra. ꯑꯧ ꯇꯥꯏꯕꯣꯟ ꯑꯗꯨ ꯇꯥꯏꯕꯣꯟꯗꯤ ꯁꯖꯤꯛ ꯐꯟꯕꯤꯔꯝꯂꯤꯕ꯭ꯔꯥ Oh, lau yeng boy na. Saji khara phalakpani. Lao punna ꯄꯨꯟꯅ chamina. ꯆꯠꯃꯤꯟꯅꯔꯁꯤ ꯍꯧꯖꯤꯛꯀꯥꯟꯒꯤ ꯑꯉꯥꯡꯁꯤꯡꯁꯦ ꯁꯨꯃꯥꯏꯅ ꯍꯦꯛꯇ ꯇꯧꯔꯛꯏ ꯇꯥꯏꯕꯣꯟ Aishu ngamiba makai semgena khanbani. Adubu karidi pambai lei. Moina fararoi haina phatrabada. ꯊꯣꯏꯅ ꯈꯜꯂꯨꯅꯨꯗ ꯇꯥꯏꯕꯣꯟ ꯃꯈꯣꯏꯁꯨ ꯇꯞꯅ ꯇꯞꯅ ꯋꯥꯈꯜ ꯇꯥꯖꯔꯛꯀꯅꯤꯗ ꯄꯥꯕꯨꯡ ꯑꯣ ꯆꯥꯁꯤꯗ ꯂꯩꯖꯔꯦ ꯊꯝꯃꯣ ꯏꯕꯦꯝꯃ ꯀꯩ ꯍꯥꯏꯒꯦ ꯄꯥꯕꯨꯡ 이붕어도부 허직 파워 허거트리버 ꯍꯧꯒꯠꯇ꯭ꯔꯤꯌꯦ ꯄꯥꯕꯨꯡ 허직 파워 허거트리바 하이 꼭토로 쩔어 톡로 하요고 ꯍꯣꯏ ꯄꯥꯕꯨꯡ 토로 하요고 Kaidawrige papa. मशक्सिगी यंको मुसे हकम वावा हेक चलदना हाय दावगा यादव मानदेको Kaidawrige papa. Antani isu ulangai jibo. इशोदि करी हा 허직 뿡 क्या तारकेबा Ung nipan ta da ngaram gini ba. As. हाय नुपीदो थिरदि याहौदो ngलुने इमुंगदो हुइरि कोंदना सुरुजुरु नैगदबे सरो करिनो तौबि याबा थबा म तौसिलु याद्रो युम पालदिने सुबु नम तनबे यादेको नाई तंगदबा मतम मसिदा नुपी थिजलबनिना कैदरुनी हजिरा सुबरा करिनो चटप ताबनिने Aikoi babung jidi ba. 시지와 मसी Nupa, isingse. Se. As. Yadrin. Tembi, nangse asam phase se kegino. Fajadradi kaino. Tembi ni dana. Nangse. Aidi nusibjan. Aishu laikitam na kai nangne lui khandana senjari sin. Yare ibungo. Mai kusum haiduna amaduga mangibaduda aingonda soidana tainarakani khandana natunginarapane. Kaino haija. Ai nusibai na tihare nangja. Kamaina nungsiduino? Kihom mami paima nangbo. Nang Thado he. Masaksiga. sakhen bani dana. Hele. Yam hele. Yam hele. Yam hele yam hele. Machine biji kram tawini. Huh. Mo ni ne. Sidi kay ko fajano hai asuk fajabano pisi ai koi de yatre Hello ito itaw bu kay tawrige Thabam ta chaluse Kai thabongno? nupi mu no ji tawni Kana maise. masakadi khu fajamni ai ngarang dagi leifam khangdana leini Hoi tawlo. losilamo ko itaw ꯀꯅꯥꯅꯣ ꯇꯥꯃꯣ ꯀꯗꯥꯏ ꯆꯠꯇꯣꯏꯅꯣ senbagi thabam chaminor gi tawni ꯑꯩꯅ ꯌꯨꯝꯗ ꯂꯩꯍꯧꯔꯦꯅ ꯄꯥꯈꯪ ꯁꯥꯔꯒ ꯆꯠꯂꯒ ꯀꯥꯔꯟ ꯇꯧꯅꯨꯀꯣ nang lera sidabu kana mu yengdoino nasagaira fajare naming ay kusum kore sum sumabasida Dr. Hemogi heloi daga
ꯀꯨꯁꯨꯝ ꯍꯥꯏꯗꯤ ꯊꯋꯥꯏ ꯂꯥꯛꯄꯤ ꯐꯥꯕꯤꯅꯤ ꯍꯥꯏꯗꯣ ꯆꯨꯝꯃꯦ ꯁꯦꯡꯅ ꯇꯥꯃꯣ ꯁꯤꯃ ꯑꯗꯣ ꯆꯠꯂꯨꯈꯤꯒꯦꯀꯣ ꯆꯠꯂꯨꯈꯤꯒꯦ ꯂꯥꯛꯇꯦꯕꯁꯦ ꯀꯔꯤ ꯇꯧ ꯂꯩꯅꯣ ꯁꯤꯕꯣ ꯃꯁꯤ ꯀꯩꯅꯣ ꯑꯗꯨꯌꯥꯝ ꯀꯨꯏꯔꯤꯗꯨꯕꯣ ꯑꯩꯁꯨ ꯉꯁꯥꯏꯅ ꯊꯣꯛꯂꯛꯑꯕꯅꯦ ꯇꯨ ꯑꯃꯨꯛ ꯇꯧꯅꯤꯡꯗꯅ ꯑꯃꯨꯛ ꯆꯪꯉꯨꯔꯦꯅꯦ ꯌꯥꯔꯦ ꯏꯕꯨꯡꯉꯣ ꯇꯨ ꯍꯨꯝꯐꯨꯇꯔꯥ ꯇꯧꯁꯤꯅꯦ ꯉꯁꯥꯏ ꯅꯪꯒꯅꯤ ꯌꯥꯔꯦꯁꯦ ꯊꯧꯔꯣ ꯂꯥꯎ ꯆꯠꯁꯦ ꯅꯪ 이ꯕꯣ ꯊꯧꯔꯣꯍꯦ ꯑꯗꯣ ꯃꯁꯛꯄꯨ ꯀꯃꯥꯏ ꯇꯧꯒꯦ ꯃꯁꯛꯀꯤ ꯋꯥꯗꯤꯉꯣ ꯈꯨꯐꯖꯕꯅꯤ ꯅꯪ ꯍꯣꯔꯦꯟ ꯎꯔ ꯈꯪꯒꯅꯤ ꯑꯁꯦꯡꯕꯩ ꯐꯖꯩꯀꯣ ꯐꯖꯩ ꯍꯥꯏꯕꯅꯦꯃꯦ ꯎꯔ ꯈꯪꯒꯅꯤꯃꯦ ꯑꯣ ꯑꯁ ꯑꯩꯈꯣꯏꯗꯤ ꯐꯖꯔꯝꯗꯗꯤ ꯕꯤꯠ ꯂꯩꯇꯕ ꯁꯦ ꯍꯣꯔꯦꯟ ꯎꯔ ꯈꯪꯒꯅꯤ ꯆꯠꯂꯣꯁꯦ ꯑꯗꯨꯕꯨꯗꯤ ꯐꯗꯤ ꯐꯖꯩꯀꯣ ꯐꯖꯩꯌꯦꯕ ꯅꯨꯄꯤꯒꯤ ꯋꯥꯗꯤꯅꯦ ꯐꯕꯨ ꯐꯖꯔꯗꯤꯕꯀꯣ ꯌꯥꯔꯦ ꯑꯩꯈꯣꯏꯗꯤ ꯗꯨꯀꯥꯟꯁꯤꯕꯨ ꯃꯤ ꯂꯩꯕ꯭ꯔꯣ ꯂꯩꯌꯦ ꯀ꯭ꯋꯥ ꯑꯅꯤꯇ ꯇꯞꯄꯤꯔꯛꯑꯣꯕ ꯀꯩꯀꯩ ꯍꯥꯞꯄꯣ ꯍꯥꯏꯅꯣꯗ ꯌꯥꯗꯦ ꯌꯥꯏꯗ ꯏꯆꯟꯅ ꯍꯥꯎꯅꯤ ꯍꯥꯏꯅ ꯈꯟꯕꯗꯣ ꯑꯗꯨꯝ ꯁꯦꯝꯃꯣ ꯑꯗꯣ ꯏꯆꯟꯒꯤ ꯃꯤꯡꯕꯨ ꯀꯩ ꯀꯧꯒꯦ ꯐꯖꯕꯤ ꯀꯧꯋꯦꯗ ꯗꯥ ꯑꯅꯤꯒꯤꯗꯤ ꯑꯩꯒꯤꯅ ꯂꯟꯆꯦꯟꯕ ꯏꯇꯥꯎꯒꯤꯁꯤꯅ ꯁꯦꯟꯕ ꯏꯇꯥꯎ ꯀꯩꯗꯧꯔꯒꯦ ꯀꯩꯁꯨ ꯇꯧꯗꯦꯗ ꯗꯥ ꯁꯛꯑꯦꯟꯁꯦ ꯋꯥꯈꯜ ꯑꯃ ꯈꯜꯂꯨꯕ ꯃꯥꯜꯂꯤꯗ ꯀꯩꯁꯨ ꯈꯟꯗꯦꯗ ꯏꯇꯥꯎ ꯂꯥꯛꯑꯣ ꯋꯥ ꯑꯝꯇ ꯍꯥꯏꯒꯦ ꯂꯥꯛꯑꯣꯕ ꯂꯥꯛꯑꯣꯕ ꯁꯦ ꯂꯥꯛꯑꯣ ꯂꯥꯛꯑꯣꯕ ꯀꯩꯗꯧꯔꯒꯦ ꯏꯇꯥꯎ ꯑꯁꯤꯗꯤ ꯑꯩꯒꯤ ꯑꯣꯏꯔꯒꯦ ꯌꯥꯔꯣꯏꯗ ꯏꯇꯥꯎ ꯅꯪꯒꯤꯁꯨ ꯇꯦꯟꯕꯤ ꯂꯩꯗꯨꯗꯤ ꯅꯪꯒꯤꯁꯨ ꯀꯨꯁꯨꯝ ꯂꯩꯗꯨꯗꯤ ꯑꯩꯈꯣꯏ ꯄꯨꯟꯅ ꯅꯣꯡꯃꯇꯗ ꯇꯨꯏꯁꯟ ꯃꯐꯝ ꯏꯆꯦ ꯂꯩꯗꯨꯕꯨ ꯏꯁ ꯑꯩ ꯈꯛꯁꯨ ꯅꯠꯇꯅ ꯑꯗꯨ ꯑꯣꯏꯔꯁꯨ ꯑꯩꯒꯤ ꯅꯨꯄꯤ ꯎꯅꯕꯁꯦ ꯂꯥꯛꯑꯒ ꯅꯪ ꯀꯣꯏꯔꯒꯦ ꯍꯥꯏꯗꯨꯗꯤ ꯋꯥ ꯀꯥꯏꯅꯔꯛꯀꯅꯤ ꯏꯇꯥꯎ ꯇꯥꯅꯤꯡꯗꯦꯀꯣ ꯏꯇꯥꯎ ꯑꯩꯗꯤ ꯌꯥꯗꯕ ꯌꯥꯔꯣꯏ ꯍꯥꯏꯁꯤꯅꯤ ꯏꯇꯥꯎ ꯑꯩꯈꯣꯏꯅꯤ ꯂꯨꯅ ꯅꯨꯡꯁꯤꯅ ꯇꯤꯟꯅꯔꯛꯄꯁꯦ ꯀꯥꯏꯅꯔꯁꯦ ꯍꯥꯏꯔꯣ ꯑꯦ ꯑꯗꯨꯗ ꯈꯪꯗꯦ ꯑꯩꯗꯤꯅꯦ ꯑꯩꯁꯤ ꯀꯣꯏꯔꯅꯤ ꯑꯣ ꯐꯔꯦ ꯐꯔꯦ ꯅꯪꯅ ꯉꯝꯃꯒ ꯅꯪ ꯀꯣꯏꯔꯣ ꯑꯦ ꯑꯩꯅ ꯉꯝꯃꯒ ꯑꯩ ꯀꯣꯏꯔꯒꯦ ꯌꯥꯔꯦꯀꯣ ꯌꯥꯏ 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 ꯆꯠꯂꯦ ꯆꯠꯂꯣ ꯈꯪꯅꯤꯗꯅ ꯅꯪ ꯀꯣꯏꯗꯗꯤ ꯀꯣꯏꯒꯅꯤꯕ ꯅꯪ ꯃꯥꯡꯗ ꯈꯪꯅꯤ ꯍꯥꯏꯁꯤꯅꯤ ꯅꯪ ꯍꯥꯏ ꯕꯦꯃꯥ ꯄꯥꯕꯨꯡ 이봉어도 그다이 젖거네 하렴게 ꯑꯩꯉꯣꯟꯗꯗꯤ ꯍꯥꯏꯔꯝꯗꯤꯌꯦ 마는 놈이 그딩이 쩔리버세 이빠 야닝데고 마는 한dak 마르고 홍이버세 이빠 빰데고 하영덕이디 쩌떠나버네 낭는 그라 하유 자히 너는 용빨라버디 누빠 셰나버주 그라 하이거담니고 ꯄꯥꯕꯨꯡ ꯑꯩꯅꯗꯤ ꯍꯥꯏꯕ ꯉꯝꯗꯤꯌꯦ ꯄꯥꯕꯨꯡ ꯅꯣꯏꯅ ꯍꯥꯏꯕꯤꯌꯨ 하이 이빠는 하이버가 낭는 항버가 그라 캐나가니네 누빠 셰나버 그라 하유고 낭 ꯃꯥꯅ ꯅꯨꯡꯇꯤꯒꯤ ꯆꯠꯂꯤꯁꯦ ꯀꯗꯥꯏꯗꯅꯣ ꯍꯥꯏꯕ ꯑꯩ ꯈꯪꯗꯣꯛꯅꯕ ꯍꯣꯠꯅꯒꯦ ꯀꯗꯥꯏꯗꯅꯣ ꯍꯥꯏꯕꯅꯦ 허벅니 하이버니 띵비야 ꯀꯩ ꯊꯕꯛ ꯇꯞ ꯆꯠꯂꯤꯕ ꯄꯥꯏꯔꯗꯅ. ꯅꯪꯗꯤ ꯑꯩꯉꯣꯟꯗ ꯈꯪꯍꯟꯕ ꯌꯥꯗ꯭ꯔꯕ ꯑꯩꯅ ꯆꯠꯄ ꯊꯕꯛꯄꯨ ꯅꯪ ꯂꯣꯏ ꯈꯪꯒꯗ꯭ꯔꯣ ꯀꯩꯗꯧꯕꯩ ꯈꯪꯉꯣꯏꯗꯣꯏꯅꯣ ꯃꯁꯤꯗꯩꯁꯤꯗ ꯄꯥꯈꯪ ꯁꯥꯗꯅ ꯖꯤꯟꯁ ꯍꯥꯠꯀ ꯂꯤꯠꯂꯗꯅ ꯃꯅꯝꯒ ꯅꯨꯡꯁꯤꯍꯜꯂꯗꯅ ꯅꯨꯄꯤ ꯀꯣꯏꯕ ꯆꯠꯂꯤꯕ ꯅꯠꯇ꯭ꯔꯕ ꯅꯪ ꯋꯥꯊꯤ ꯉꯥꯡꯒꯅꯨ ꯀꯨꯇꯤꯝꯕꯤ야 ꯋꯥꯊꯤ ꯅꯠꯇꯦ ꯑꯩꯅ ꯉꯥꯡꯉꯤꯁꯦ ꯄꯨꯡ 24 ꯐꯣꯟ ꯋꯥꯔꯤ ꯑꯃꯨꯛ ꯁꯥꯟꯅ ꯃꯦꯁꯦꯖ ꯑꯃꯨꯛ ꯊꯥꯅ ꯑꯩ ꯂꯣꯏꯅ ꯈꯪꯕꯖꯥꯠꯅꯦ ꯅꯪ ꯇꯧꯅꯨ ꯍꯥꯏꯁꯤꯅꯤ ꯅꯪ ꯇꯧꯅꯨ ꯍꯥꯏꯁꯤꯅꯤꯀꯣ ꯅꯪ ꯑꯩ ꯁꯥꯍꯜꯂꯛꯀꯅꯨ ꯅꯪ 헤이 세헨 그다이 젖거도이노 이짜보 미 ꯑꯃ ꯎꯅꯕꯅꯤ 바지 예 그나가 젖거도리바 ꯗꯣꯝꯇꯅꯤ 나탄다 젖거도리바 ꯏꯄꯥ ꯉꯁꯥꯏꯗꯒꯤ ꯅꯈꯣꯏ ꯑꯅꯤꯅ ꯉꯥꯡꯅꯔꯤꯕꯗꯣ ꯏꯄꯥ ꯂꯣꯏꯅ ꯇꯥꯏ ꯏꯃꯨꯡꯗꯒꯤ ꯏꯄꯥꯕꯨ ꯋꯥ ꯌꯥꯝ ꯉꯥꯡꯍꯟꯒꯅꯨꯀꯣ ꯑꯩꯅ ꯁꯥꯎꯔꯛꯑꯗꯤ ꯑꯐꯕ ꯑꯣꯏꯔꯣꯏ ꯏꯄꯥꯕꯨ ꯋꯥ ꯉꯥꯡꯍꯟꯒꯅꯨ ꯍꯥꯏꯁꯤꯅꯤ 시인이브 능 밤이지 능 들어보세 ꯁꯤ ꯃꯥꯏꯁꯤꯐꯥꯎꯕ ꯈꯪꯉꯕꯅꯦꯕ ꯁꯤ ꯃꯥꯏꯁꯤꯐꯥꯎꯕ ꯈꯪꯉꯕꯅꯦꯕ ꯁꯤ ꯑꯩ ꯌꯥꯝ ꯆꯥꯏ 호송호로 능송호로 아이 짤래 송호로 송호로
ꯀꯩꯅꯣꯗ ꯉꯁꯤꯗꯤ ꯊꯦꯡꯉꯦ ꯗꯥꯁꯦꯟ ꯉꯁꯥꯏ ꯑꯌꯨꯛꯇꯒꯤꯅꯦ ꯊꯕꯛ ꯆꯠꯊꯣꯔꯕ ꯍꯧꯖꯤꯛꯇꯩ ꯀꯣꯝꯃꯒꯅꯦ ꯀ꯭ꯋꯥ ꯆꯥꯔꯛꯏꯁꯤ ꯑꯣ ꯅꯪꯒꯤ ꯀ꯭ꯋꯥꯁꯦ ꯅꯣꯡꯃꯩ ꯆꯥꯍꯧꯗꯕꯗ ꯏꯁꯥꯁꯦ ꯁꯨꯡꯅꯨꯡ ꯅꯨꯡꯉꯥꯏꯇꯕ ꯀ꯭ꯋꯥꯒꯤ ꯍꯥꯛꯇꯛꯇ ꯌꯨꯝꯗ ꯏꯅꯝꯃꯒ ꯈꯟꯅꯔꯅꯤꯀꯣ ꯀꯗꯥꯏꯗꯩꯅꯣꯗ? ꯗꯥꯁꯦꯟ ꯅꯣꯏ ꯅꯅꯝꯃꯗꯨꯗꯤ ꯁꯨꯛꯌꯦꯡ ꯍꯦꯛ ꯌꯦꯡꯅꯤꯡꯗ꯭ꯔꯕꯅꯤ ꯃꯥꯅ ꯑꯩꯁꯦ ꯄꯥꯝꯃꯟꯕꯗꯒꯤꯅꯦ ꯉꯟꯇꯥ ꯆꯦꯟꯁꯤꯜꯂꯛꯇꯅꯅꯦ ꯑꯁ ꯍꯧꯖꯤꯛꯇꯤ ꯌꯥꯝ ꯄꯦꯜꯂꯛꯇꯦꯗ ꯑꯩ ꯀꯩꯒꯤ ꯄꯦꯟꯗ꯭ꯔꯤꯅꯣ ꯍꯥꯏꯁꯦ ꯗꯥꯁꯦꯟ ꯃꯁꯛ ꯌꯥꯝ ꯊꯤꯕ꯭ꯔോ ꯏꯅꯝꯃꯗꯨꯕꯣ ꯍꯩꯃꯥ ꯃꯁꯛꯇ ꯅꯠꯇꯦꯅꯦ ꯅꯪꯕꯣ ꯏꯄꯤꯛ ꯃꯆꯤꯟꯅ ꯀꯜꯂꯤꯕ ꯑꯗꯣ ꯑꯩꯅꯒ ꯄꯥꯈꯪ ꯑꯣꯏꯔꯝꯃꯗꯤꯅꯦ ꯅꯪꯁꯦ ꯅꯍꯥꯟ ꯌꯨꯝꯗ ꯄꯨꯁꯟ ꯌꯥꯔꯕꯅꯤ ꯑꯗꯣ ꯗꯥꯁꯦꯟ ꯋꯥ ꯑꯝꯇ ꯍꯥꯏꯒꯦ ꯀꯩ ꯋꯥꯅꯣ ꯍꯥꯏꯌꯣ ꯑꯩꯁꯦ ꯍꯌꯦꯡ ꯃꯔꯨꯞ ꯇꯥꯕ ꯑꯗꯣ ꯍꯨꯟꯅꯤꯡꯉꯥꯏ ꯁꯦꯜ ꯑꯝꯇ ꯂꯩꯇ꯭ꯔꯕ ꯑꯩꯗꯤ ꯗꯥꯁꯦꯟ ꯅꯠꯇꯅ ꯍꯪꯐꯝꯁꯨ ꯂꯩꯇꯦꯗꯣ ꯑꯗꯣ ꯀꯌꯥꯅꯣ ꯍꯥꯏꯔꯣꯗꯅ 2,000 ꯈꯛꯇꯅꯦ ꯑꯦ 2,000 ꯅꯪ ꯍꯥꯏꯁꯦ ꯄꯤꯊꯣꯛꯑ ꯂꯣꯏꯔꯦ ꯀꯩꯅꯣꯗꯨꯕꯣ ꯑꯣ ꯈꯪꯅꯤꯗꯅ ꯅꯪ ꯑꯅꯤ ꯍꯥꯏꯕ ꯅꯠꯇ꯭ꯔꯣ ꯀꯩꯗꯧꯋꯦꯒꯦ ꯄꯤꯊꯣꯛꯑ ꯂꯣꯏꯔꯦ ꯑꯗꯨꯕꯨ ꯁꯤꯅꯅꯦ ꯀ꯭ꯋꯥꯒꯤꯗꯨꯅꯤ ꯑꯗꯨꯒ ꯅꯪꯅ ꯑꯅꯤ ꯍꯥꯏꯕꯗꯣ ꯁꯦ ꯂꯧꯔꯣ ꯌꯥꯝ ꯅꯨꯡꯉꯥꯏꯔꯦ ꯗꯥꯁꯦꯟ ꯁꯦ ꯑꯦꯛꯁꯇ꯭ꯔꯥ ꯑꯃꯒ ꯇꯄꯛꯈꯤꯗꯣꯏꯅꯤꯀꯣ ꯅꯪꯅ ꯃꯊꯪ ꯄꯩꯁꯥ ꯆꯦꯜꯂꯁꯨꯅꯦ ꯑꯗꯨꯝ ꯍꯥꯏꯌꯨ ꯀꯩꯗꯧꯔꯒꯦ ꯍꯣ ꯀ꯭ꯋꯥꯗꯣ ꯍꯥꯕꯤꯔꯣ ꯑꯣ ꯍꯥꯖꯔꯒꯦ ꯍꯥꯎꯈ꯭ꯔꯦꯗ ꯍꯥꯎꯕ꯭ꯔꯣ ꯁꯦꯡꯀꯤ ꯁꯩꯇꯅ ꯁꯥꯊꯤ ꯍꯥꯎꯋꯦ ꯅꯪꯕꯨ ꯅꯣꯕ ꯀꯩꯅꯣ ꯇꯧꯏꯅꯦ ꯃꯁꯦ ꯀꯩ ꯍꯤꯗꯥꯛꯅꯣ ꯁꯤꯗꯤ ꯑꯁ ꯆꯥꯔꯣ ꯁꯤ ꯁꯨꯝ ꯆꯥꯔꯣ ꯅꯪꯗꯤ ꯀꯔꯤꯝꯇ ꯄꯨꯁꯤꯜꯂꯛꯀꯅꯤꯗꯤ ꯈꯪꯗ꯭ꯔꯒ ꯀꯥꯏꯗꯩ ꯀꯣꯟꯅ ꯁꯤ ꯊꯣꯡꯉꯣ ꯅꯠꯇ꯭ꯔꯁꯨ ꯍꯥꯏꯅꯣ ꯂꯩꯔꯤꯕ ꯃꯌꯥꯝꯗꯣ ꯊꯣꯡꯕ ꯌꯥꯗ꯭ꯔꯥ ꯍꯥꯏꯕ ꯍꯣ ꯂꯩꯇꯔꯦ ꯏꯃꯨꯡꯁꯦ ꯀꯔꯤꯝꯇ ꯇꯥꯗ꯭ꯔꯦ ꯂꯩꯅꯅꯕ ꯁꯦꯟ ꯈꯔ ꯊꯝꯕꯗꯨꯁꯨ ꯄꯥꯈꯪ ꯁꯥꯔꯒ ꯆꯠꯄꯗ ꯍꯨꯔꯥꯜꯂ ꯄꯨꯈ꯭ꯔꯤ ꯅꯠꯇ꯭ꯔꯣ ꯑꯦ ꯍꯨꯔꯥꯟꯕ ꯀꯥꯏꯅ ꯑꯩꯁꯨꯅꯦ ꯊꯕꯛꯇꯤ ꯁꯤꯖꯤꯟꯅꯔꯤꯕ ꯍꯨꯔꯥꯟꯕ ꯅꯠꯇ꯭ꯔꯣꯗꯣ ꯅꯠꯇꯦ ꯅꯪꯕꯨ ꯄꯨꯔꯝꯗꯥꯏꯗ ꯑꯩꯉꯣꯟꯗ ꯍꯥꯏꯔꯝꯕ꯭ꯔꯣ ꯁꯨꯗꯅ ꯅꯨꯡꯉꯥꯏꯅꯤꯡꯕ ꯅꯪꯅꯁꯨ ꯏꯁ ꯊꯕꯛꯇ ꯁꯤꯖꯤꯟꯅꯕꯅꯤ ꯀꯥꯏꯅ ꯄꯥꯈꯪ ꯁꯥꯔꯒ ꯐꯨꯇꯥꯅꯤ ꯇꯧꯕ ꯏꯕꯨꯡꯉꯣ ꯆꯦꯡꯕꯨꯒꯁꯦ ꯃꯤꯔꯥꯡ ꯊꯨꯔꯦ ꯌꯥꯔꯦꯍꯦ ꯃꯁꯤ ꯅꯨꯄꯤꯁꯤꯗꯤꯕꯀꯣ ꯑꯁ ꯑꯩ ꯆꯥꯔꯒꯦ ꯍꯣ ꯆꯥꯔꯨꯅꯣ ꯅꯪꯗꯤ ꯆꯥꯗꯕ ꯍꯦꯟꯅ ꯄꯛꯆꯩ ꯀꯥꯟꯅꯗꯦ ꯁꯤꯗꯤ ꯍꯌꯦꯡ ꯑꯌꯨꯛ ꯉꯟꯇꯥ ꯍꯧꯔꯒ ꯆꯔꯥꯗꯣ ꯋꯥꯟꯊꯣꯛꯀꯦ ꯀꯩꯅꯣ ꯃꯥꯅ ꯇꯧꯔꯤꯁꯤꯗꯤ ꯁꯤ ꯑꯣꯏꯗꯤ ꯐꯖꯔꯦ ꯆꯞ ꯆꯥꯔꯦ ꯐꯩ ꯐꯩ ꯄꯥꯕꯨꯡꯗ ꯍꯥꯏꯗꯣꯛꯀꯦ ꯈꯪꯅꯤꯕ ꯌꯥ ꯐꯖꯕꯤ ꯍꯣꯔꯦꯟꯗꯩꯗꯤ ꯚꯤꯗꯤꯑꯣ ꯀꯣꯜ ꯌꯥꯔꯅꯤꯌꯦ ꯍꯣꯏ ꯅꯪ ꯉꯥꯏꯈꯣ ꯀꯔꯤ ꯍꯥꯏꯒꯦ ꯄꯥꯕꯣ ꯀꯔꯤꯅꯣ ꯅꯪꯅ ꯈꯜꯂꯤꯕ ꯋꯥꯈꯜꯁꯤ ꯏꯕꯨꯡꯉꯣ ꯍꯥ ꯑꯩ ꯀꯩꯗꯧꯔꯒꯦ ꯄꯥꯕꯣ ꯍꯥꯏ ꯀꯥꯟꯅꯗꯕꯗꯅꯦ ꯅꯪꯅ ꯐꯃꯨꯡ ꯂꯩꯔꯛꯏꯁꯦ ꯑꯁꯤꯒꯤ ꯋꯥꯅꯤ ꯃꯁꯤꯗꯤꯕ ꯑꯁꯤꯗꯤꯅꯦ ꯄꯥꯕꯣ ꯒꯦꯝ ꯁꯥꯟꯅꯕꯗ ꯚꯤꯗꯤꯑꯣ ꯀꯣꯜ ꯇꯧꯅꯕꯗ ꯃꯤꯅ ꯍꯦꯛ ꯎꯕꯗ ꯁꯦꯜ ꯄꯥꯏꯕ ꯃꯥꯟꯅꯕ ꯂꯩꯕꯅꯦ ꯄꯥꯕꯣ ꯀꯔꯤ ꯃꯊꯣꯡ ꯆꯥꯕ ꯊꯕꯛꯁꯦ ꯅꯪ ꯑꯃꯠꯇ ꯇꯧꯗꯦꯀꯣ ꯅꯪ ꯑꯩ ꯅꯃꯤꯡꯅ ꯂꯟꯆꯟꯕ ꯀꯧꯔꯤꯗꯅꯅꯦ ꯀꯔꯤꯝꯇ ꯊꯕꯛ ꯁꯨꯕ ꯅꯣꯝꯕ ꯇꯧꯗ꯭ꯔꯕꯗꯤ ꯀꯗꯥꯏꯗꯒꯤ ꯂꯟ ꯂꯥꯛꯀꯗꯣꯏꯅꯣ ꯍꯥꯏꯕ ꯄꯥꯕꯣꯡ ꯃꯤꯑꯣꯏꯕ ꯂꯛꯁꯤꯗꯤꯅꯦ ꯇꯝꯕ ꯉꯝꯕ ꯅꯠꯇꯤꯌꯦ ꯃꯤꯀꯨꯞ ꯑꯃꯗ ꯀ꯭ꯂꯣꯔꯄꯇꯤ ꯑꯣꯏꯅꯩꯅꯦ ꯅꯆꯥꯁꯨ ꯍꯣꯏꯅꯦ ꯑꯗꯨꯒꯤ ꯃꯪꯂꯥꯟꯗꯅꯦ ꯉꯁꯤꯐꯥꯎ ꯂꯩꯔꯤꯁꯦ ꯑꯣꯏꯔꯣꯏꯗꯕ ꯃꯪꯂꯥꯟꯗ ꯍꯤꯡꯉꯤꯉꯩꯗꯅꯦ ꯍꯩ
ताइबंगदुदी न थिबंगदो चरा हेम ताबा नंग हाइसिनिको ꯑꯁ ꯑꯩꯈꯣꯏ ꯄꯥꯕꯨꯡꯁꯤꯗꯤꯕ ताइबोन ताइबोन ꯀꯩꯗꯧꯔꯦ ꯋꯥꯡꯕ कोई सगेन बुबु लेखिब्रो माबु ꯂꯩꯕꯨꯈꯤꯗꯦꯗ इबेमा इबुꯡꯉꯣꯕꯨ ꯂꯩꯈꯤꯕ꯭ꯔꯣ ꯂꯩꯇꯤꯌꯦ ꯕꯥꯖꯤ ꯀꯗꯥꯏ ꯆꯠꯀꯅꯤ ꯍꯥꯏꯔꯝꯒꯦꯅꯦ ꯈꯪꯗꯦꯗ ꯕꯥꯖꯤ ꯃꯥꯅ ꯍꯦꯛ ꯊꯕꯛ ꯆꯠꯄꯁꯦ ꯑꯩꯉꯣꯟꯗ ꯅꯣꯡꯃꯇ ꯍꯥꯏꯔꯝꯗꯦ ꯕꯥꯖꯤ ꯀꯩꯗꯧꯕ ꯌꯥꯎꯔꯒꯦꯅꯦ ताइबोन अखोई सगेन मसी खुनौगी लेसाबी अमगी दुकानदा क्वा साब ततन थेंगनैने मीने सु करि करिनो याम ngangnare सुर सुर नसिल ले हाइने अंगांग नु मांगबु तारे ताइबोन खरा ngang से हौजगदे यारो ताइबोन मतम लेरिंगै द खरा वारा उसी ताइबोन ꯍꯣꯏ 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 ꯑꯩ ꯍꯣꯔꯦꯟ ꯍꯥꯏꯔꯒꯦ ताइबोन अंगांग दे वारा उसी को अदुदि ताइबोन ननाउ ससरुइगे ꯐꯔꯦ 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 अंगांग दे वारा उसी को ताइबोन ꯍꯣꯏ ꯍꯣꯏ बाजी अैना नहान हाइद्रो नचानुपासे पाखंग सारगा चटली महौसागा मानद्रे हाइदना कानादे बाजी होरेन दिने अैखोइगी हुइ पुनबा योली मा लैबदो मदुनाने मख्वांगदुदा हेक्ता पुसिलजी अदुगाने वाराजी बाजी बाजीना खरा वारकपियो को बाजी ꯍꯣꯏ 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 ꯏꯄꯥ ꯍꯣꯔꯦꯟ ꯍꯥꯏꯔꯒꯦ ꯈꯪꯅꯤꯕ ꯍꯣꯔꯦꯟ ꯍꯟꯇꯥ ꯍꯜꯂꯛꯈꯤꯖꯅꯨꯁꯦ ꯍꯣꯔꯦꯟ ꯅꯨꯃꯤꯗꯥꯡꯗꯤ ꯈꯥꯡ ꯑꯁꯥꯕꯗꯨꯗ ꯊꯥꯎꯗꯨ ꯕ꯭ꯔꯣꯡ ꯕ꯭ꯔꯣꯡ ꯁꯥꯍꯜꯂꯒ ꯅꯨꯄꯥ ꯁꯤꯝꯇ ꯄꯥꯏꯕꯤꯌꯨꯕ ꯀꯧꯁꯤꯜꯂꯕ ꯑꯗꯨꯒ ꯊꯥꯎ ꯑꯁꯥꯕꯗꯣ ꯍꯦꯛꯇ ꯍꯩꯖꯤꯟꯒꯦꯕ ꯍꯦ ꯑꯁ ꯊꯥꯎ ꯑꯁꯥꯕꯗꯨꯅ ꯑꯃꯨꯛ ꯄꯣꯛꯑꯗꯤ ꯂꯥꯌꯦꯡꯗꯣꯏꯅꯤꯅꯦ ꯂꯥꯌꯦꯡꯕꯗ ꯑꯃꯨꯛ ꯁꯦꯜ ꯆꯪꯒꯗꯣꯏꯕ ꯊꯦꯟꯅꯒ ꯁꯦꯜ ꯂꯩꯇꯕꯅꯦ ꯍꯣꯏꯗꯍꯦ ꯃꯁꯝꯗꯣ ꯍꯦꯛꯇ ꯐꯣꯏꯔꯒꯅꯦ ꯂꯨꯀꯣꯛꯀꯦ ꯅꯠꯇ꯭ꯔꯒꯅ ꯃꯃꯤꯠꯇꯣ ꯈꯨꯗꯣꯝꯕꯤꯁꯤꯅ ꯊꯤꯜꯂꯒ ꯀꯣꯊꯣꯛꯀꯦꯕ ꯈꯪꯅꯤꯗꯅ ꯃꯥ ꯇꯦꯝꯕꯤꯗꯤ ꯈꯪꯉꯣꯏꯗ꯭ꯔꯥꯗꯣ ꯍꯦ ꯇꯥꯃꯣ ꯀꯩꯀꯩ ꯍꯥꯞꯄꯛꯈꯣꯒꯦ ꯌꯥꯔꯦ ꯍꯥꯞꯄꯛꯑꯅꯨ ꯌꯥꯔꯗ꯭ꯔꯣ ꯌꯥꯔꯅꯤ ꯀꯅꯥꯅꯣ ꯃꯤꯅꯦ ꯃꯤ फजबी समझे तुम तो प्रो फजबी है कनानो फजबी है कनानो बा नंसे फजहेदनने फजबी कौबनी हो खंगे यारे खंजरे नतातो आई लोन खंजे नंग हंदा होंग इबा नवोंना तौसे आई याम यानिंगदे याम यिंगनिंगदे को आई के दौरगे कैसु तौदे हो कैसु तौदिए से आई थेंगे कदाइदनो हायरमो कदाइदनो वो थबक ने दारल चेनबु काय काय यौबिरुरगे थबम चलुबने अदुदा नंगी दुकान में पासे लान बंगमददना चंगैसनी दालन चेन ngangbasima अदो दालन चेन अैना हाइबदो कमाय तौदुइनो नंगी सेंदुरो होय सोइरोइदा आइबु नोमता नंना हाइबदो सोइबे यावग्रबो अदुबुदि यावदेदा अदो ऐसे हनक सेल खरा चिल्ले अदुगिने अदु अइना पिरदी यारब नत्रो अदुबुदि दालन चेल होय लेबगी चावथोक चाइनी कैनो से ए
ꯁꯤꯅꯅꯤꯗꯅ ꯈꯪꯅꯤꯗꯅ ꯉꯁꯤꯗꯤ ꯀꯨꯁꯨꯝꯗ ꯍꯥꯏꯔꯨꯕꯅ ꯐꯅꯤ ꯑꯣ ꯂꯩꯗꯤ ꯂꯩꯔꯦꯗꯅ ꯀꯨꯁꯨꯝ ꯋꯥꯔꯤ ꯑꯝꯇ ꯁꯥꯖꯤ ꯂꯥꯎ ꯍꯩꯃꯥ ꯅꯪ ꯂꯥꯛꯏꯔꯣ ꯂꯥꯎ ꯏꯃꯨꯡꯗ ꯐꯪꯉꯨꯁꯤ ꯂꯥꯛꯑꯣ ꯌꯥꯔꯦ ꯌꯥꯔꯦ ꯀꯣꯛꯀꯥꯁꯦ ꯇꯦꯟꯁꯟ ꯀꯥꯔꯒ ꯂꯥꯛꯏꯅꯦ ꯏꯁꯥꯁꯦ ꯇꯧꯐꯝ ꯈꯪꯗꯗꯅ ꯄ꯭ꯔꯣꯛ ꯄ꯭ꯔꯣꯛ ꯆꯥꯛꯑꯕꯅꯦ ꯅꯪꯉꯣꯟꯗ ꯋꯥ ꯑꯝꯇ ꯍꯥꯏꯔꯝꯒꯦꯅ ꯂꯥꯛꯄꯅꯦ ꯀꯩꯗꯧꯔꯒꯦ ꯀꯩ ꯋꯥꯅꯣ ꯍꯣ ꯑꯩꯁꯦ ꯊꯕꯛ ꯑꯃ ꯆꯠꯀꯦꯅ ꯊꯣꯛꯂꯛꯄꯗꯅꯦ ꯅꯣꯏ ꯅꯨꯄꯥ ꯇꯥꯃꯣꯒ ꯑꯩꯈꯣꯏꯒꯤꯗꯨꯒ ꯂꯝꯕꯤꯗ ꯄꯥꯟ ꯗꯨꯀꯥꯟ ꯐꯝꯕꯤ ꯑꯃꯗ ꯒꯞꯀ ꯇꯧꯗꯅ ꯂꯩꯍꯧꯕꯗꯣ ꯎꯔꯛꯑꯦ ꯑꯗꯨꯗꯗꯤ ꯈꯣꯏꯗꯧꯁꯦ ꯁꯥꯎꯅꯤꯡꯃꯟꯒꯤꯗꯅ ꯊꯕꯛꯀ ꯆꯠꯇ ꯃꯈꯩ ꯅꯪꯉꯣꯟꯗ ꯄꯥꯎꯁꯦ ꯍꯥꯏꯔꯝꯃꯒꯦ ꯍꯥꯏꯅ ꯂꯥꯛꯏꯕꯅꯦ ꯀꯩꯅꯣꯅꯦ ꯍꯥꯏꯁꯤꯕꯣ ꯑꯁꯦꯡꯕꯩꯔꯣ ꯃꯥꯅꯦ ꯏꯕꯦꯝꯃ ꯅꯪꯉꯣꯟꯗ ꯁꯤꯕꯨ ꯐꯥꯒꯤ ꯇꯧꯈꯤꯗ꯭ꯔꯣ ꯑꯗꯨꯃꯥꯏꯅ ꯇꯧꯔꯝꯅꯤꯗꯤ ꯅꯣꯡꯇ ꯈꯜꯂꯨꯗꯕꯅꯦ ꯑꯩꯗꯤ ꯍꯜꯂꯛꯑꯒꯅꯦ ꯍꯣꯔꯦꯟ ꯍꯦꯛꯇ ꯍꯥꯏꯌꯨ ꯅꯪꯅ ꯂꯨꯕ꯭ꯔꯥ ꯅꯨꯄꯤꯗꯨꯅ ꯂꯨꯕ꯭ꯔꯥ ꯑꯩꯈꯣꯏꯒꯤꯗꯨꯁꯨꯅꯦ ꯍꯣꯔꯦꯟꯗꯤ ꯊꯤꯛ ꯇꯧꯒꯦ ꯈꯪꯅꯤ ꯅꯨꯄꯤꯗꯨꯕꯨ ꯀꯅꯥꯅꯣ ꯅꯪ ꯃꯁꯛ ꯈꯪꯕ꯭ꯔꯣ ꯈꯪꯗꯦꯗ ꯑꯩꯁꯨ ꯑꯁ ꯀꯩꯅꯣ ꯑꯩꯅ ꯍꯧꯖꯤꯛ ꯇꯧꯗꯣꯏꯁꯤꯕꯣ ꯍꯦ ꯄꯥꯟ ꯗꯨꯀꯥꯟ ꯐꯝꯕꯤ ꯃꯥꯅ ꯑꯩꯈꯣꯏꯗꯒꯤ ꯍꯦꯟꯕ ꯌꯥꯕ꯭ꯔꯣ ꯀꯥꯟꯅꯗꯦ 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 ꯍꯥꯏꯁꯤꯅꯤꯀꯣ ꯅꯪꯁꯨꯅꯦ ꯅꯌꯥꯒꯗꯣ ꯐꯥꯖꯤꯟꯗꯅꯅꯦ ꯇꯞ ꯇꯥꯏꯅ ꯀꯦꯁꯤꯜꯂꯒꯅꯦ ꯁꯨꯝꯗꯅ ꯊꯝꯃꯣ ꯑꯩꯁꯨ ꯍꯌꯦꯡꯗꯒꯤꯗꯤ ꯖꯨꯝꯕꯥꯒ ꯆꯣꯡꯗꯅ ꯏꯁꯥꯁꯦ ꯐꯤꯒꯔ ꯇꯥꯅꯕ ꯁꯦꯝꯗꯣꯛꯀꯦ ꯌꯦꯡꯉꯣ ꯅꯨꯄꯥ ꯑꯃ ꯃꯤꯠ ꯆꯣꯏꯍꯟꯕ ꯌꯥꯔꯣꯏꯀꯣ ꯑꯩ ꯆꯠꯂꯒꯦ ꯀꯦꯌꯨꯀꯣ ꯅꯪ ꯌꯥꯝ ꯆꯦꯛꯁꯤꯜꯂꯨ ꯅꯨꯄꯥ ꯐꯥꯎ ꯍꯦ ꯁꯨ ꯅꯩꯌꯨ ꯈꯪꯅꯤꯗꯅ ꯃꯥ ꯐꯖꯕꯤ ꯅꯪꯁꯦ ꯐꯖꯈ꯭ꯔꯦꯗꯀꯣ ꯐꯖꯈ꯭ꯔꯦꯗꯀꯣ ꯐꯖꯕꯤ ꯅꯪꯁꯦ ꯐꯖꯈ꯭ꯔꯦꯗꯀꯣ ꯀꯩꯅꯣ ꯁꯤꯕꯣ ꯀꯩꯗꯧꯔꯦ ꯅꯪꯅ ꯑꯃꯨꯛ ꯕꯨꯜ ꯇꯣꯛ ꯁꯥ ꯂꯩꯔꯝꯃꯤꯁꯤꯅ ꯉꯁꯥꯏꯗꯩ ꯀꯥꯏ ꯆꯠꯂꯨꯒꯦ ꯀꯩꯅꯣ ꯂꯆꯦꯟꯕꯤ ꯆꯠꯂꯨ ꯀꯩꯅꯣ ꯀꯨꯁꯨꯝꯅꯗꯤ ꯅꯪ ꯃꯣꯏꯗ ꯂꯥꯛꯇꯕ ꯀꯨꯏꯔꯦ ꯍꯥꯏꯗ ꯂꯆꯦꯟꯕꯤ ꯆꯠꯂꯨ ꯍꯥꯏꯕ ꯅꯠꯇꯦꯕ ꯃꯥꯒꯤ ꯊꯕꯛ ꯑꯃ ꯆꯠꯃꯤꯟꯅꯔꯨꯏ ꯍꯥꯏꯕꯅꯦ ꯊꯤꯁꯨ ꯊꯤꯗꯀꯣ ꯅꯪꯒꯤ ꯅꯆꯤꯜꯂꯁꯦ ꯀꯩꯅꯣꯍꯦ ꯍꯩ ꯀꯥꯞꯄ ꯒꯨꯒꯨ ꯀꯥꯝꯃꯦ ꯀꯩꯅꯣ ꯈꯪꯗꯦ ꯅꯪ ꯍꯥꯏꯁꯤꯅꯤꯀꯣ ꯅꯪ ꯑꯩ ꯌꯥꯝ ꯆꯥꯍꯜꯂꯛꯀꯅꯨ ꯅꯪ ꯑꯩ ꯌꯥꯝ ꯆꯥꯍꯜꯂꯛꯀꯅꯨ ꯀꯩꯅꯣ ꯉꯥꯎꯔꯕꯣ ꯅꯪꯕꯣ ꯉꯥꯎꯔꯕꯣ ꯅꯪꯕꯣ ꯀꯩꯅꯣ ꯅꯪꯒꯤ ꯚꯤꯗꯤꯑꯣ ꯀꯣꯜꯒꯤ ꯐꯃꯨꯡꯁꯦ ꯂꯣꯏꯁꯤꯜꯂꯣ ꯄꯨꯡꯁꯦ ꯌꯧꯔꯦ ꯇꯨꯝꯁꯤꯠ ꯐꯥꯗꯗꯅ ꯅꯠꯇ꯭ꯔꯣ ꯇꯨꯝꯃꯤꯁꯦ ꯐꯥꯔꯣꯏꯌꯦ ꯅꯪꯗꯤ ꯑꯍꯤꯡ ꯆꯨꯞꯄꯅꯦ ꯅꯨꯄꯤ ꯃꯌꯥꯝꯗꯨꯒ ꯚꯤꯗꯤꯑꯣ ꯀꯣꯜ ꯇꯧ ꯂꯩꯔꯕꯅꯤꯅ ꯐꯥꯔꯣꯏꯌꯦ ꯌꯥꯔꯦ ꯆꯠꯂꯣ ꯉꯥꯛꯇ ꯇꯨꯝꯒꯦ ꯇꯨꯝꯃꯣꯕ ꯅꯪ ꯄꯦꯟꯅ ꯇꯨꯝꯃꯣꯕ ꯅꯪꯒꯤꯅꯦ ꯚꯤꯗꯤꯑꯣ ꯀꯣꯜꯒꯤ ꯐꯃꯨꯡꯁꯦ ꯅꯣꯡ ꯇꯥꯍꯟꯒꯦꯕ ꯅꯪ ꯅꯪꯒ ꯍꯦꯛ ꯈꯪꯅꯔꯨꯕꯗꯒꯤ ꯑꯌꯨꯛ ꯅꯨꯡꯊꯤꯟ ꯅꯨꯃꯤꯗꯥꯡ ꯅꯅꯥꯛꯇꯗ ꯂꯩꯅꯤꯡꯉꯤ ꯅꯪꯈꯣꯟ ꯇꯥꯗ꯭ꯔꯁꯨ ꯂꯩꯉꯝꯗꯦ ꯑꯩꯁꯦ ꯄꯨꯡꯉꯥꯎ ꯍꯦꯛ ꯉꯥꯎꯍꯜꯂꯦ ꯅꯪꯅ ꯑꯩꯕꯨꯗꯤ ꯌꯥꯝ ꯅꯨꯡꯁꯤꯕꯤꯔꯒ ꯀꯩꯒꯤꯅꯣ ꯏꯆꯦꯗ ꯍꯥꯏꯔꯒ ꯌꯨꯝꯗ ꯄꯨꯁꯟ ꯉꯝꯗ꯭ꯔꯤꯗꯤ ꯑꯗꯨꯁꯨ ꯍꯦꯛꯇ ꯌꯥꯗꯕꯩꯅꯤꯅꯦ ꯀꯩꯒꯤ ꯌꯥꯗ꯭ꯔꯤꯕ ꯑꯩ ꯅꯨꯡꯁꯤꯗꯕꯩ ꯅꯠꯇ꯭ꯔꯣ ꯑꯗꯨꯗꯤ ꯍꯥꯏꯅꯨꯍꯦ ꯌꯥꯝ ꯅꯨꯡꯁꯤꯖꯥꯅꯤ ꯑꯗꯣ ꯑꯩꯈꯣꯏ ꯕꯥꯖꯤꯗꯣ ꯌꯥꯝ ꯁꯥꯊꯤꯕ ꯑꯗꯨꯗ ꯀꯤꯔꯤꯅꯤꯅꯦ ꯑꯩꯁꯨ ꯃꯤ ꯑꯁꯦꯡꯕ ꯅꯨꯡꯁꯤꯕꯗꯗꯤ ꯑꯀꯤꯕ ꯑꯝꯇ ꯂꯩꯇꯦ ꯍꯥꯏꯅꯩꯗꯨꯗꯤ ꯗꯥꯁꯛꯑꯦꯟꯒꯤꯁꯦ ꯑꯩꯕꯨ ꯑꯁꯦꯡꯕ ꯅꯨꯡꯁꯤꯕ ꯅꯠꯇ꯭ꯔ ꯃꯥꯜꯂꯦꯗ ꯅꯨꯡꯁꯤꯌꯦꯅ ꯍꯧꯖꯤꯛ ꯄꯨꯁꯜꯂꯨꯔꯗꯤ ꯑꯩꯈꯣꯏ ꯕꯥꯖꯤꯅ ꯁꯣꯏ ꯁꯣꯟꯒ꯭ꯔꯗꯕ ꯅꯨꯄꯥ ꯑꯦ ꯅꯨꯄꯥ ꯑꯦ ꯇꯥꯃꯣ ꯍꯣ ꯇꯥꯃꯣ ꯁꯤ ꯂꯥꯛꯑꯣ ꯇꯨꯝꯃꯨꯔꯁꯦ ꯊꯦꯡꯉꯦ ꯂꯥꯛꯑꯣ ꯇꯨꯝꯃꯨꯔꯁꯦ ꯍꯥꯏꯕ ꯂꯥꯛꯑꯣꯗꯤ ꯂꯥꯛꯑꯣꯗꯅ ꯇꯨꯝꯅꯤꯡꯉꯦ ꯍꯥꯏꯕꯅꯦ ꯊꯣꯡ ꯍꯥꯡꯒꯦ ꯇꯧꯕꯅꯦ ꯈꯣꯡꯒꯗꯣ ꯀꯣꯟꯅ ꯍꯥꯝꯃꯨ ꯇꯨꯝꯃꯨꯔꯁꯤ ꯂꯥꯛꯑꯣ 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 ꯂꯥꯛꯑꯒꯦ ꯂꯥꯛꯑꯣ ꯅꯪ ꯍꯜꯂꯣ ꯇꯥꯕ꯭ꯔꯣ ꯀꯅꯥꯅꯣ ꯍꯧꯖꯤꯛꯀꯤꯗꯨꯕꯨ ꯗꯥꯁꯦꯟ
이제라. 나티. 아이제 TV ꯌꯦꯡꯉꯝꯕꯅꯦꯕ ꯑꯗꯨꯗ ꯕꯣꯂꯨꯝꯗꯣ ꯂꯩꯈꯠꯂꯨꯔꯕ ꯑꯗꯣ ꯑꯩ ꯉꯍꯥꯛ ꯂꯩ ꯇꯧꯔꯛꯑꯒꯦ ꯆꯥꯛ ꯆꯥꯁꯤꯜꯂꯨꯕꯒꯤꯅꯦ ꯀꯣꯟꯅꯨꯡ ꯆꯦꯟꯅꯤꯡꯉꯦ ꯑꯩ ꯊꯝꯃꯒꯦꯀꯣ ꯍꯣꯏ ꯗꯥꯁꯦꯟ. ꯇꯦꯝꯕꯤ ꯂꯥꯎ ꯍꯦ. 다 자시 레이레. ꯂꯥꯛꯑꯣ ꯐꯝꯃꯨ ꯂꯥꯛꯑꯣ ꯐꯖꯕꯤ ꯅꯪꯁꯦ ꯌꯦꯡꯂꯤꯈꯩ ꯁꯨꯡꯄꯦꯟꯗꯤ ꯄꯦꯟꯗꯦ 바질라니 타도 타도바. ꯐꯖꯕꯤ ꯀꯥꯏꯗꯒꯤ ꯐꯖꯕꯤꯅꯣ ꯑꯩꯁꯤꯕꯨ ꯀ꯭ꯋꯥꯌꯣꯟꯕꯤ ꯑꯐꯥꯎꯕꯤꯗꯣ ꯃꯥꯜꯂꯨꯔꯕꯣ ꯍꯧꯒꯠꯂꯨ ꯆꯠꯂꯣ ꯀ꯭ꯋꯥ ꯆꯥꯕ ꯊꯦꯡꯉꯅꯤ ꯍꯧꯒꯠꯂꯒꯦ ꯀ꯭ꯋꯥꯌꯣꯟꯕꯤꯗꯨꯕꯨ ꯍꯦꯛ ꯄꯜꯂꯨꯔꯕ ꯍꯧꯒꯠꯀꯦ ꯍꯦꯛ ꯀꯥꯏꯔꯛꯏꯅꯦ ꯅꯪ 하이지니 낭 좀 늦은 거 아니다. 우리 좀 가리 와보다 나다는 마삭시가 가자비야 왔다 세 파즈비 와홈도 세모 세 정말 힘들어 세세세 싱한마게 샘질러 야우 전시디 이 타진내나 보고 바지비야 와도 불러주고 ꯍꯣꯏ ꯂꯣꯏꯔꯦ ꯗꯥꯁꯦꯟ. 싸닝번이 야드리니 뚜뚜뚜 아이나 하이드라 시다 소이드나 레렘니 하이드나 둥질러. ꯍꯣꯏ. ꯅꯪꯕꯨ ꯊꯕꯛ ꯆꯠꯄꯅꯦ ꯍꯥꯏꯔꯝꯕ ꯅꯠꯇ꯭ꯔꯣ? ꯋꯥꯝ ꯂꯩꯔꯝꯃꯅꯤꯕ ꯌꯨꯝꯗꯤ ꯄꯨꯈꯤꯕ ꯁꯦꯜꯗꯨꯗꯤ ꯀꯗꯥꯏꯅꯣ? ꯀꯗꯥꯏꯅꯣꯕ? ꯑꯁ ꯊꯕꯛ ꯑꯝꯇ ꯆꯠꯄ ꯌꯥꯔꯣꯏꯅ. ꯅꯪꯕꯨ ꯅꯨꯄꯤ ꯀꯣꯏꯗꯦ ꯍꯥꯏꯗꯥꯏꯅꯦ 시기 ꯄꯥꯟ ꯗꯨꯀꯥꯟ ꯐꯝꯕꯤꯁꯤꯅ ꯀꯅꯥꯅꯣ? 짬짬나 강나버니바 ꯄꯥꯟ ꯗꯨꯀꯥꯟ ꯐꯝꯕꯤꯁꯤꯒꯕꯨ 이참 samꯅ ꯈꯪꯅꯕ ꯌꯥꯕ꯭ꯔꯣ? 이ቤ마 너희 ꯄꯥꯟ ꯗꯨꯀꯥꯟ ꯐꯝ비ꯒꯤ ꯍꯧꯅꯕꯤ ꯇꯞ ꯇꯥꯏꯉꯩ ꯀꯦꯁꯤꯜꯂꯒꯅꯦ ꯃꯤꯒꯤ ꯅꯨꯄꯥ ꯐꯥꯕꯗꯣ ꯇꯧꯅꯨꯅꯦ 이ቤ마 ꯅꯪ ꯅꯨꯄꯥꯁꯤꯕꯨ ꯑꯩꯅꯒ ꯐꯥꯈ꯭ꯔꯕꯣ 이ቤ마? ꯐꯥꯕꯩ ꯅꯠꯇ꯭ꯔꯣ? ꯁꯤꯗ ꯅꯨꯡꯇꯤꯒꯤ ꯁꯣꯔ 무시요 ꯂꯩꯁꯦ 아씨 야레비 띵비 또와 ꯀꯩꯒꯤ ꯇꯣꯛꯇꯣꯏꯅꯣ? ꯀꯩꯒꯤ ꯌꯥꯕꯅꯣꯕ? ꯃꯤꯕꯨ ꯄ꯭ꯔꯣꯛ ꯆꯥꯍꯜꯂꯒ ꯀꯃꯥꯏꯅ ꯇꯨꯃꯤꯟ ꯂꯩꯗꯣꯏꯅꯣ? ꯅꯪ ꯈꯪꯉꯤꯕ ꯅꯪ ꯉꯁꯤꯗꯤꯅꯦ ꯆꯞ ꯆꯥꯕꯤꯕ ꯉꯥꯡꯅꯒꯗꯕꯅꯦ 누빠나 빰ꯒꯩ ꯄꯥꯝꯕꯤꯗ꯭ꯔꯒ ꯊꯧꯔꯣ 호터우래 망ang like parmi brunangbo ꯍꯣꯏ ꯑꯣꯖꯥ ꯑꯩ ꯀꯩꯅꯣꯝ ꯁꯨꯝ ꯌꯦꯡꯉꯝꯕꯅꯤ ho pai ꯑꯣꯖꯥ ꯁꯤꯗ ꯐꯝꯁꯤ yare exam result su haidu abanina session haudri phawdi hayengdagi yumda muk leiru tarene ꯍꯣꯏ ꯑꯣꯖꯥ ado nangi yumda pugada posai singdo ningthina loshalaga tham hayeng ayu pung 10-11 adwaida ai punna salasiko ꯍꯣꯏ pare nathau tawjaro ꯍꯣꯏ ꯑꯣꯖꯥ ngasi디 khangidara pan dukan ka loina thugaige khangani 타도 ngasi디 khangni masi maru kokho 마루도 고쳐. khangna wanang apwa 헤이 타도 헤이 오늘이 미미 헤이 ayo 탕브라낭 aina kai dokrage aina kai gagrage
ꯀꯔꯤꯒꯤ ꯀꯥꯏꯗꯅꯤ ꯅꯪꯅ ꯃꯁꯤꯗꯩꯁꯤꯗ ꯃꯤꯒꯤ ꯂꯨꯄꯥ ꯈꯨꯗꯤꯡꯃꯛ ꯀ꯭ꯋꯥ ꯄꯤꯖꯔꯒ ꯁꯦꯝꯖꯤꯜꯂꯒ ꯉꯥꯎꯍꯜꯂꯒ 이몽 통하면 너들어 이씨 아두가 하우스 깜떨라서 비가 살더나 펑르나 펑르나 삼자 보다 마세 하이 정말 다리네 이거 신어봐 다리 너희 또지 가리노 보는 떨시 과연진 해내려고 미 마마시다 까이번 흔들어봐 이 가이드래 까이 가이드노 나나 떠오리도 보고 싸가 som라요 알아 아스타웅모부딘데 야래봐 ꯑꯩꯅ ꯅꯣꯏꯅ ꯐꯝꯗ ꯀꯩ ꯍꯦꯟꯕꯗꯤ ꯆꯠꯆꯈ꯭ꯔꯒꯦ ꯑꯩꯅ ꯉꯁꯤ ꯐꯥꯎꯕꯗ ꯅꯣꯏꯒꯤ ꯏꯃꯨꯡ ꯀꯥꯏꯅꯕ ꯁꯤꯟꯕ ꯌꯥꯎꯈ꯭ꯔꯕꯣ ꯈꯨꯝꯃꯣ ꯅꯆꯤꯟꯁꯤꯡꯗꯣ ꯈꯨꯝꯃꯣ 이제 이제는 간 거의 애기 렉때 머신 다르시디 수마이는 오래 나한테 해봉어 야래 이제 나 빨로네 따자호래 이제기 지금 머신스나 마카타나 해가 뭔가므로 나한테 이치기 봉어 쟤네 이뻐하기다막다 셀 단마다 아란바 빰바임다 시지나바 라이키디에 망한 mga nang nasida adumani haibani nangidama khanbada sahi nawida nasisina mino masaki dum ke wana khona jerifse nangi adumba wahising nasi gi thona han than ko nang nasida adumani haibani gyan taw ko 자 ah yare kusum tembe yengo na khoini nga si phatna uriba isa phajabise mopagi demak to khona bada aki be leitrabi thawna phabi nupi na khoina na haina sing tamba loidana wakhal mapung phadringai nayum palu badagini ngasi thokli bi thawdoksi na khoina na sana sagi na puroi babu section na kumna senagi di hadraga mingonda maran season bado khak tawgani wakhal tawko ꯍꯣꯏ ꯑꯣꯖꯥ 이베마 하즈비 아두디 ngasi기디 오자묵 욕크르 ꯅꯆꯥ ꯂꯩꯖꯍꯧꯔꯒꯦ ꯑꯣꯖꯥ 파리 망알 오자 ꯅꯪ 오자묵 살라기고 세선 해 가오거네 오자묵 로블라기고 어이 오자 năng nasi cái gian tan lên phari ngâu hlle sa hlle lam lan bi nang Nama aina kanabusu ngawhange chaanke khankiba leitiye aidi supnatagi wagidamak dalan chelamadi dasaendagi mating luchakiba khaktane dasaen dalan chel nachal buwaro binuko nachal na ibung singi mafamda soi kiran kibe yarabasu ibung apiyo nachal na pusi ki sing bangam la roida bala malama ibung ani da ton sinjare ibung oi leram drabadi bupang sudrabi kana leitrabi tolabi aina ipuabu semduna ngasi ipuabu paikha thanduna pass tawrok libase ngamnamdabasu yai Kasasabi dasen dalanchel inama nachal ki khungthang asida thongna apiyo aibu thongna apiyo wahalano
ꯑꯩꯒꯤ ꯏꯕꯨꯡꯉꯣ ꯂꯥꯛꯑꯣ ꯏꯃꯨꯡ ꯆꯪꯉꯁꯦ ꯍꯣꯏ ꯏꯆꯦ Guru, hꯧꯖꯤꯛꯇꯤ guru ꯑꯄꯥꯝꯗꯣ ꯂꯣꯏ ꯊꯨꯡꯉꯅꯤ. ꯉꯔꯥꯡꯗꯤ ꯐꯖꯕꯤ ꯗꯨꯀꯥꯟꯗꯣ ꯃꯇꯨꯁꯤꯡ ꯂꯥꯛꯑꯒ ꯂꯣꯏꯅ ꯁꯥ ꯂꯥꯟ ꯁꯥꯔ ꯃꯥꯜꯂꯦ. ꯃꯁꯝꯕꯨ ꯐꯣꯏꯅꯕꯨ ꯑꯁ ꯀꯨꯝꯍꯩ ꯑꯃ ꯇꯥꯔ ꯃꯥꯜꯂꯦ guru. ꯃꯗꯨꯗꯤ ꯌꯥꯝ ꯂꯨꯔꯕꯗꯤ ꯃꯇꯨꯁꯤꯡꯗꯨꯅ ꯈꯪꯂꯒ ꯂꯥꯟ ꯇꯧꯕꯗꯨ ꯅꯠꯇꯦ. ꯐꯖꯕꯤꯅ ꯑꯩꯕꯨ ꯅꯨꯡꯁꯤꯕ ꯁꯨꯡꯌꯥ ꯌꯥꯗ꯭ꯔꯤꯕꯁꯤꯅꯤ. ꯃꯁꯤꯅ ꯂꯨꯔꯕꯗꯤ. ꯑꯗꯨꯒꯤꯗꯤ ꯀꯩꯁꯨ ꯋꯥꯔꯨꯅꯨ ꯒꯨꯔꯨ. ꯑꯌꯦꯠꯄ ꯂꯩꯒꯗꯕ ꯅꯨꯄꯥꯁꯤꯡꯗꯨꯕꯨ ꯂꯩꯇ꯭ꯔꯕꯗꯤ ꯐꯖꯕꯤꯕꯨ ꯀꯩꯅꯣ ꯍꯦꯛꯇ ꯐꯥꯔ ꯂꯣꯏꯔꯦ ꯀꯩꯅꯣ ꯒꯨꯔꯨ. ꯌꯦꯔꯥ ꯍꯧꯖꯤꯛ ꯃꯇꯝꯗ ꯅꯨꯄꯤ ꯐꯥꯕ ꯆꯠꯅꯗ꯭ꯔꯕꯅꯤ. ꯒ꯭ꯔꯥꯟꯗꯔꯁ ꯑꯃꯨꯛ ꯄꯨꯔꯣ. ꯅꯪꯅ ꯆꯥꯕꯗ ꯉꯥꯡꯅꯔꯤꯕ ꯋꯥꯔꯤꯁꯤꯗ ꯀꯔꯤꯅꯣ ꯍꯥꯏꯕꯗꯤ ꯈꯪꯗꯦ. ꯅꯪꯅ ꯑꯔꯦꯝꯕ ꯆꯥꯃꯟꯗꯅ ꯅꯌꯥꯡꯒꯗꯣ ꯀꯪꯕꯗ ꯂꯣꯏꯔꯕꯅꯤ. ꯅꯪ ꯅꯀꯣꯡ ꯉꯛꯇ ꯉꯥꯏꯔꯦ. ꯁꯛꯁꯤꯗꯤ. ꯑꯗꯨꯒꯤꯗꯃꯛꯇ ꯋꯥꯈꯜ ꯋꯥꯕꯤꯔꯨꯔꯅꯨ. ꯍꯧꯖꯤꯛꯇꯤ ꯑꯩꯅ ꯐꯅꯕ ꯑꯗꯨꯝ ꯁꯤꯜꯂꯒꯦ. ꯍꯤꯗꯥꯛ ꯄꯥꯏ ꯁꯤꯟꯕꯤꯌꯨ guru. Guru ꯑꯩ ꯀꯛꯁꯤꯜꯂꯣ. 시덕이디 탁쳐 탁가다보니 아도가 시덕이디 아이는 실력법 플랜 코디막 나코이 야가답니까? 제걸로 야가도 야가니 guru. 야니 guru, 야니. 야간이 guru. Kay no tayo duba? Murong mani mga kagsubo duda. Nung andore! ꯑꯩꯁꯨ ꯀꯟꯅ ꯍꯣꯠꯅꯔꯤꯗꯅ. Nung pato ka, mateng pangbiyo habisida. Pangningum, pangningdagum. ꯂꯣꯏꯔꯛꯀꯗꯧꯔꯤ ꯅꯨꯄꯤ ꯅꯪꯕꯣ. Magi pasabi habi. Kwayo midugine. Dukan mamang tahe. Inang tukipi numitagine. Nasado. Kay nung taw taw re. Apuna ba na pura bara. 샘진 크라바 강데. 라이팅 감도 코람다 비아로. 아이 강 홍어도이니. 바블로 실로. 탱이고. 마마, 아시고 이런 눈빛도 야구로 와니. 야우리네, 너희네 띵구다 봐, 야우리네. 헤, 까이기도. 너희 좀 내면 나올래 볼까? 천원 가이자 너희디. 나만 시키 까이다 브로. 벌써 까이 놈이 많은 또 칼레이시 보이고. 이사시고 삐 컨텐츠에 돌리지 까지 이 놈이 나오는 거. 이제. Sebelum sila ba? Loy. Mama, Tamo, kayo naman hangi. Kaino hango.
ꯍꯟꯗꯛꯅ ꯀꯅꯥꯗꯣ ꯉꯥꯎꯈꯤꯗꯣꯏꯅꯣ? ꯑꯁ ꯇꯥꯅꯤꯡꯗꯦꯕ. ꯇꯥꯅꯤꯡꯉꯣꯏꯌꯦ. ꯑꯗꯨꯃꯥꯏꯅ ꯑꯗꯨꯝ ꯋꯥꯈꯜ ꯇꯥꯕ ꯁꯥꯔꯒ ꯅꯠꯇ꯭ꯔꯣ ꯐꯖꯕꯤꯗ ꯉꯥꯎꯔꯝꯃꯤꯗꯣ? ꯀꯨꯁꯨꯝ ꯁꯦ ꯑꯩꯕꯨ ꯊꯥꯖꯗꯕ ꯇꯧꯒꯅꯨ. ꯑꯩ ꯃꯍꯧꯁꯥꯒꯨꯝ ꯉꯥꯎꯔꯔꯣꯏ. ꯑꯩ ꯃꯍꯧꯁꯥꯒꯨꯝ ꯇꯧꯔꯔꯣꯏꯕ. ꯑꯗꯣ ꯐꯔꯦꯁꯦ ꯐꯝꯗ ꯂꯣꯏꯁꯤꯜꯂꯨ. ꯇꯨꯝꯅꯕ ꯇꯧꯔꯁꯤ. ꯍꯣꯏ. ꯅꯣꯏꯅꯤ ꯌꯥꯝ ꯍꯦꯟꯖꯟꯅꯔꯦ. ꯍꯟꯗꯛꯇꯤ ꯅꯥꯊꯣꯟ ꯌꯥꯕ ꯇꯟꯖꯥ ꯅꯠꯇꯦ. ꯑꯩꯅ ꯍꯟꯗꯛ ꯈꯨꯗꯤꯡꯃꯛ ꯅꯣꯏ ꯂꯣꯏ ꯇꯧꯒꯗꯕꯅꯤ. ꯑꯩꯗꯤꯅꯦ ꯅꯪꯒꯤ ꯀ꯭ꯋꯥꯁꯦ ꯃꯁꯤꯒꯤ ꯑꯉꯥꯡꯁꯦ ꯍꯧꯖꯤꯛ ꯐꯥꯎ ꯗꯨꯀꯥꯟ ꯑꯁꯤꯗ ꯁꯨꯔ ꯂꯩꯁꯤꯜꯂ ꯂꯩꯕ ꯉꯝꯃꯤ. ꯃꯁꯤ ꯍꯥꯟꯅ ꯂꯣꯏꯁꯤꯟꯕ ꯌꯥꯔꯣꯏ. ꯃꯥ ꯂꯩꯔꯤꯕ ꯃꯈꯩ ꯐꯖꯕꯤꯁꯦ ꯑꯩꯒꯤ ꯑꯣꯏꯕ ꯁꯨꯡꯉꯝ ꯉꯝꯃꯣꯏꯗꯧꯔꯤ. ꯒꯨꯔꯨꯒꯤ ꯂꯝꯕꯤꯗ ꯑꯌꯦꯞꯄ ꯁꯨꯝ ꯑꯣꯏꯒꯗꯕ ꯂꯩꯔꯗꯤ ꯀꯣꯛ ꯂꯣꯏꯁꯤꯟꯈ꯭ꯔꯒ ꯂꯣꯏꯔꯦ ꯒꯨꯔꯨ. ꯂꯥꯎ. ꯆꯠꯂꯦꯀꯣ. ꯐꯖꯕꯤ, ꯅꯪ ꯑꯩꯅ ꯅꯨꯄꯥꯁꯤ ꯂꯣꯏꯅꯅꯨ ꯍꯥꯏꯕꯁꯤ, ꯃꯥꯕꯨ ꯗꯨꯀꯥꯟ ꯑꯁꯤꯗ ꯂꯥꯛꯀꯅꯨ ꯍꯥꯏꯕꯁꯤ ꯅꯪ ꯁꯨꯛꯌꯥ ꯌꯥꯗ꯭ꯔꯦꯅꯦ. ꯀꯩꯅꯣꯗ ꯗꯥꯋꯥꯡꯕ? ꯑꯩꯒꯤ ꯗꯨꯀꯥꯟꯁꯤꯗ ꯂꯥꯛꯅꯤꯡꯕ ꯃꯤ ꯂꯥꯛꯄꯗ ꯗꯥꯋꯥꯡꯕꯒꯤ ꯅꯊꯧ ꯀꯩ ꯂꯩꯒꯦ? ꯁꯪꯒꯤꯠ ꯃꯤꯅ ꯁꯤꯗ ꯂꯥꯛꯏꯕꯁꯦ ꯏꯆꯝ ꯆꯝꯅ ꯂꯥꯛꯄ ꯅꯠꯇꯦ. ꯃꯥꯅ ꯂꯥꯛꯏꯕꯁꯤꯒꯤ ꯃꯔꯝ ꯑꯩ ꯈꯪꯉꯤ. ꯑꯗꯨꯗ ꯗꯥꯋꯥꯡꯕꯅ ꯊꯣꯏꯅ ꯈꯟꯖꯟꯕꯒꯤ ꯃꯊꯧ ꯇꯥꯗꯤꯌꯦ. ꯎꯁꯤꯟꯕꯤꯔꯨꯅꯣ. ꯐꯩ. ꯅꯪ ꯑꯗꯨ ꯌꯧꯔꯨꯕꯅꯤꯅ ꯋꯥꯡꯕ ꯀꯅꯥꯅꯣ ꯍꯥꯏꯕꯁꯦ ꯃꯁꯛ ꯃꯨꯟꯅ ꯈꯪꯍꯟꯕ ꯇꯥꯔꯦꯗꯅ. ꯍꯣꯏ. ꯁꯛꯇꯥꯁꯤꯒ. ꯇꯦꯝꯕꯤ, ꯊꯣꯡ ꯍꯥꯡꯉꯣ ꯇꯦꯝꯕꯤ. ꯇꯥꯔꯦ. ꯊꯣꯡ ꯍꯥꯡꯉꯣ. ꯃꯅꯝꯁꯤꯗꯤ? ꯍꯥ? ꯌꯥꯔꯦꯕ, ꯇꯣꯛꯑꯁꯦ. ꯕꯥꯖꯤ ꯍꯛꯆꯥꯡ ꯉꯝꯗꯅ ꯂꯩꯁꯦ ꯅꯪꯁꯨ ꯈꯪꯉꯤ ꯅꯠꯇ꯭ꯔꯣ? ꯂꯥꯎ, ꯏꯃꯨꯡꯗ ꯑꯝꯇ ꯄꯣꯊꯥꯎ ꯂꯥꯎ. ꯕꯥꯖꯤ, ꯍꯤꯗꯥꯛ ꯆꯥꯊꯣꯛꯅꯕ ꯇꯧꯔꯁꯦ. ꯏꯁꯤꯡ ꯊꯝꯖꯔꯝꯃꯒꯦ. ꯇꯦꯝꯕꯤ. ꯑꯥꯎ, ꯇꯥꯔꯦ. ꯅꯪ ꯄꯨꯔꯣ. ꯕꯥꯖꯤ, ꯑꯩ ꯀꯩ ꯍꯥꯏꯅꯣ ꯑꯝꯇ ꯍꯪꯉꯨꯈꯤꯒꯦ. ꯍꯣꯏ. ꯀꯩꯅꯣ? ꯀꯩꯗꯧꯔꯒꯦ? ꯆꯥꯛ ꯆꯥꯏꯕ꯭ꯔꯣ? ꯁꯦ, ꯆꯥꯔꯣ. ꯅꯨꯄꯤ ꯀꯣꯏꯕ ꯌꯥꯕ ꯀꯣꯏꯔꯝꯃꯒ ꯍꯧꯖꯤꯛ ꯅꯪ ꯊꯤꯕꯣꯡ ꯌꯨꯗꯣ ꯊꯛꯑꯒ ꯂꯥꯛꯏꯅꯤꯅꯦ. ꯑꯩꯁꯦ ꯅꯪ ꯍꯦꯛ ꯂꯧꯕꯗꯒꯤꯅꯦ ꯋꯥ ꯃꯥꯡꯉꯕ. ꯑꯩ ꯂꯩꯗꯅ ꯅꯨꯄꯤ ꯀꯣꯏꯕ ꯌꯥꯗꯕꯩꯅꯣ ꯅꯪꯒꯤꯁꯦ? ꯅꯪꯅ ꯆꯠꯄꯤꯈ꯭ꯔꯣ. ꯐꯠꯇꯦꯗꯀꯣ ꯃꯤꯒꯤ ꯏꯆꯥ ꯅꯨꯄꯥꯁꯦ. ꯑꯩꯅ ꯌꯨꯝꯁꯤꯗ ꯂꯩꯕꯁꯤ ꯅꯪꯉꯣꯟꯗ ꯌꯥꯝ ꯌꯦꯠꯂꯦ ꯍꯥꯏꯕꯒꯤ ꯃꯑꯣꯡꯅꯤꯅꯦ. ꯌꯦꯠꯂꯦ. ꯅꯪꯅ ꯌꯦꯠꯇꯅ ꯄꯥꯡꯊꯣꯛꯅꯤꯡꯕ ꯊꯕꯛ ꯑꯃꯇ ꯄꯥꯡꯊꯣꯛꯄ ꯌꯥꯗ꯭ꯔꯣ? ꯑꯗꯨ ꯑꯣꯏꯔꯗꯤ ꯀꯔꯤꯒꯤ ꯅꯌꯨꯝ ꯄꯥꯜꯂꯤꯅꯣ? ꯀꯔꯤꯒꯤ ꯅꯇꯨ ꯊꯤꯔꯤꯅꯣ ꯍꯥ? ꯑꯩꯅ ꯅꯪ ꯂꯧꯈꯤꯕ꯭ꯔꯣ? ꯅꯪꯅ ꯏꯈꯨꯠꯄ ꯍꯥꯏꯗꯨꯅ ꯆꯤꯡꯂꯛꯈꯤꯕ ꯅꯠꯇ꯭ꯔꯣ? ꯑꯗꯨꯗꯤ ꯑꯩꯅ ꯅꯝꯗꯅ ꯂꯩꯁꯤꯟꯕꯅꯤ ꯁꯤꯅꯤꯅꯦ. ꯃꯥꯅꯦ, ꯅꯪꯅ ꯂꯩꯁꯤꯜꯂꯛꯄꯅꯦ. ꯆꯠꯄꯤꯈ꯭ꯔꯣ. ꯅꯪꯅ ꯌꯨꯝꯁꯤꯗꯤ ꯆꯠꯄꯤꯈ꯭ꯔꯣ. ꯅꯪꯅ ꯍꯥꯏꯔꯒ ꯑꯩꯅ ꯍꯦꯛꯇ ꯆꯠꯀꯗ꯭ꯔꯥ? ꯅꯨꯄꯤ ꯑꯩꯈꯣꯏꯁꯤꯕꯨ ꯅꯨꯄꯥ ꯅꯣꯏꯅ ꯆꯠꯂꯣ ꯍꯥꯏꯔꯒ ꯍꯦꯛ ꯆꯠꯄ, ꯂꯦꯞꯄꯣ ꯍꯥꯏꯔꯒ ꯍꯦꯛ ꯂꯦꯞꯄ, ꯑꯗꯨ ꯌꯥꯕ ꯅꯨꯄꯤꯗꯣ ꯑꯩꯗꯤ ꯅꯠꯇꯦ. ꯇꯥꯅꯤꯡꯗꯦ. ꯑꯩ ꯅꯪꯅ ꯉꯥꯡꯕ ꯁꯨꯡꯇꯥ ꯇꯥꯅꯤꯡꯗꯦ. ꯇꯥꯅꯤꯡꯗ꯭ꯔꯗꯤ ꯆꯠꯈ꯭ꯔꯣ. ꯌꯨꯝꯗ ꯀꯩꯒꯤ ꯍꯜꯂꯛꯏꯅꯣ? ꯆꯠꯀꯦ. ꯆꯠꯈ꯭ꯔꯣ. ꯆꯠꯀꯦ. ꯆꯠꯂꯣ. ꯑꯩ ꯆꯠꯀꯅꯤ. ꯆꯠꯂꯣꯅ. ꯆꯠꯀꯅꯤ. ꯑꯩ ꯅꯪꯒꯤ ꯉꯥꯡꯕ ꯁꯨꯡꯂꯩ ꯂꯩꯅꯤꯡꯗꯦ. ꯆꯠꯂꯣ. ꯁꯨꯡꯍꯜ ꯍꯦꯛ ꯍꯜꯂꯛꯑꯅꯨ. ꯑꯩ ꯆꯠꯂꯒꯦ. ꯑꯩꯅ ꯇꯧꯔꯤꯁꯤꯕꯨ ꯆꯨꯝꯃꯤꯕ꯭ꯔꯥ?
ꯇꯤꯝꯕꯤ ꯀꯩꯅꯣ ꯅꯪ ꯇꯧꯏꯁꯤꯕꯣ ꯇꯤꯝꯕꯤ ꯁꯦ ꯍꯧꯒꯠꯂꯣꯕ ꯀꯩꯅꯣ ꯇꯧꯏꯁꯤꯕꯣ ꯇꯤꯝꯕꯤ ꯁꯦ ꯇꯤꯝꯕꯤ ꯁꯦ hogolo se hogolo ai la ke no se ai ba tu ngok sina ro ye se ai ba tu ngok sina ro ye hogolo se na se Timmy hogolo se Timmy se hogolo se Timmy hogolo se Timmy se hogolo se Kalino nang tawsi ha kalino nang teksa Nati bachi ai na nati ye nang ni mau phala nati bachi ai na nati ye leka mi halai leka mi halai bachi ai na nati ye bachi ai na nati ye bachi leka mi halai Hey, jadi mai mana kerja ha? Waktu ba? Nang ini pi hali sikai gina ha? Bayar polis tu pau piu. Mau sih hanya dah. Saya iphone dah ke? Bewai ha berarti ye. Bewai ha berarti ye. Hogolo. Saya मैं आता हूँ मैं आता हूँ पियो से मैं आता हूँ पियो से मैं आता हूँ पियो aku aja yang piyo मैं आता तो मिले aku फनप सजागे तो मिले पियो hey hogolo ai ba berarti sa hey ai ba berarti sa oi siap dulu oi chalo berarti sa मैं आमता इंदा बिको असी भागचांग जे अखोय होसी नुपी पुलिस थारागा लखोट पे लानी tamo dasak hindubu ngarang jelo krai sibu chumbra chumi kayang kuina leidiba dude kayam kuina leiba haibabu magi miyat matam phawbadi leiba tabani as yam nunti aidi dasak hina timbi halangani haibase sungthai thajade ai su thajade adu pai khone thajade haiduna bu kari di pambaile yare chak to lo siluru aisu thabam chakadale thengani chalo hoi
ꯑꯗꯣ ꯑꯩꯕꯨ ꯃꯐꯝꯁꯤꯗ ꯀꯧꯔꯛꯏꯁꯦ ꯀꯩ ꯂꯩꯒꯦꯕ? ꯅꯪꯒ ꯋꯥꯔꯤ ꯑꯔꯨꯕ ꯑꯃ ꯁꯥꯟꯅꯅꯤꯡꯕ. ꯅꯪꯒꯤ ꯋꯥꯔꯤ ꯑꯔꯨꯕꯒ ꯂꯥꯏꯔꯤ. ꯑꯩ ꯅꯪ ꯌꯥꯝ ꯎꯅꯤꯡꯉꯤꯖꯥꯠꯅꯤ. ꯑꯗꯣ ꯀꯩ ꯋꯥꯔꯤꯅꯣ ꯍꯥꯏꯔꯣꯅꯦ. ꯁꯦꯝꯕꯗꯣ ꯃꯥꯒꯤ ꯅꯨꯄꯤ ꯍꯥꯠꯄꯒꯤ ꯀꯦꯁꯇꯣ ꯖꯦꯜ ꯆꯪꯈ꯭ꯔꯦ. ꯁꯦꯝꯕ ꯀꯅꯥꯅꯣ? ꯀꯩꯗꯧꯔꯒꯦ? ꯃꯥꯗꯤ ꯏꯆꯝ ꯆꯝꯅ ꯈꯪꯅꯕ ꯏꯕꯨꯡꯁꯤꯡꯅꯦ. ꯐꯖꯕꯤ, ꯑꯩ ꯋꯥꯔꯤ ꯄꯨꯝꯕ ꯂꯣꯏꯅ ꯇꯥꯔꯦ. ꯅꯪꯒ ꯁꯦꯝꯕꯒ ꯂꯩꯅꯕ ꯃꯔꯤꯁꯨ ꯑꯩ ꯈꯪꯉꯤ. ꯀꯩꯅꯣ ꯗꯥꯄꯔꯤ ꯅꯪ ꯉꯥꯡꯉꯤꯗꯨꯕ? ꯑꯩ ꯋꯥꯈꯜ ꯇꯥꯕ ꯉꯝꯗ꯭ꯔꯦ. ꯃꯤꯅ ꯉꯥꯡꯅꯕꯁꯤꯡ ꯇꯥꯔꯒ ꯑꯩꯕꯨ ꯂꯥꯟꯅꯗꯤ ꯎꯒꯅꯨ. ꯅꯪ ꯑꯩꯒꯤ ꯑꯁꯦꯡꯕ ꯋꯥꯔꯤꯁꯤꯡꯁꯦ ꯈꯪꯍꯟꯈꯤꯔꯣꯏ. ꯅꯪꯒꯤ ꯀꯔꯤ ꯀꯔꯝꯕ ꯋꯥꯔꯤ? ꯁꯥꯁꯤꯟꯅꯕ ꯋꯥꯔꯤꯅ ꯑꯩꯕꯨ ꯈꯛ ꯃꯤꯅꯧ ꯈꯟꯒꯅꯨ. ꯗꯥꯄꯔꯤ, ꯑꯩ ꯑꯗꯨ ꯌꯧꯅ ꯊꯃꯣꯏ ꯆꯦꯠꯇꯕꯤ, ꯋꯥꯈꯜ ꯍꯣꯡꯒꯟꯕꯤ ꯅꯨꯄꯤꯗꯤ ꯅꯠꯇꯤꯌꯦ. ꯃꯁꯥꯒꯤ ꯑꯣꯏꯖꯕꯗ ꯊꯤꯕ, ꯃꯤꯐꯠꯇ, ꯋꯥꯡꯕꯒꯤ ꯃꯈꯨꯠꯇ ꯇꯥꯗꯅꯕ, ꯀꯅꯥ ꯂꯩꯇ꯭ꯔꯕꯤ, ꯇꯣꯜꯂꯕꯤ ꯑꯩꯅ ꯏꯁꯥ ꯉꯥꯛꯊꯣꯛꯆꯅꯕ ꯂꯧꯈꯤꯕ ꯐꯤꯔꯦꯞꯅꯦ. ꯃꯇꯝꯗꯣ ꯗꯥꯄꯔꯤꯅ ꯊꯕꯛꯀꯤ ꯇ꯭ꯔꯦꯅꯤꯡ ꯆꯠꯈꯤꯕ ꯃꯇꯝꯅꯦ. ꯑꯩꯁꯨ ꯏꯕꯣꯛꯍꯣꯏꯗꯒꯤ ꯌꯨꯝꯗ ꯍꯜꯂꯛꯈꯤ. ꯗꯥꯄꯔꯤꯅ ꯄꯤꯔꯝꯕ ꯐꯣꯟꯗꯨ ꯐꯥꯎꯕꯗ ꯃꯥꯃꯅ ꯌꯨ ꯊꯛꯅꯕ ꯁꯦꯜ ꯂꯩꯔꯛꯇꯕꯗꯒꯤ ꯍꯨꯔꯥꯟꯗꯨꯅ ꯃꯥꯡꯍꯟꯕꯤꯈꯤ. ꯏꯅꯦꯅꯁꯨ ꯏꯆꯤꯜ-ꯏꯄꯨꯕꯨ ꯌꯨꯝꯗꯨꯗ ꯂꯩꯍꯟꯅꯤꯡꯈꯤꯗꯦ. ꯑꯩꯅ ꯅꯣꯡꯃ ꯈꯨꯟꯒꯤ ꯄꯨꯈ꯭ꯔꯤꯗ ꯏꯁꯤꯡ ꯁꯣꯛꯂꯤꯉꯩꯗ ꯏꯅꯦ ꯑꯁꯪꯕꯤꯒ ꯊꯦꯡꯅꯈꯤ. ꯏꯕꯦꯝꯃ, ꯅꯪꯕꯨ ꯀꯅꯥꯒꯤ ꯃꯆꯥꯅꯣꯅꯦ? ꯏꯅꯦ, ꯑꯩ ꯇꯣꯝꯆꯧꯒꯤ ꯃꯆꯥꯅꯨꯄꯤꯅꯦ. ꯍꯩꯃ, ꯅꯠꯇꯦ, ꯐꯖꯕꯤꯔꯣ ꯅꯪꯕꯣ? ꯃꯥꯅꯦ ꯏꯅꯦ. ꯍꯩꯃ, ꯑꯗꯨꯗꯤꯅꯦ ꯏꯅꯦꯒ ꯋꯥꯔꯤ ꯉꯥꯏꯍꯥꯛꯇ ꯁꯥꯈꯤꯁꯤꯁꯦ. ꯅꯪꯗꯤ ꯂꯩꯁꯥꯕꯤ ꯗꯕꯜ ꯐꯥꯔꯝꯃꯦꯗꯅ. ꯀꯅꯥꯅꯕꯨ ꯈꯪꯒꯅꯦꯒꯦ? ꯅꯪꯗꯤ ꯄꯨꯡꯀꯛ ꯆꯥꯎꯔꯛꯄꯗꯒꯤ ꯑꯥꯗ ꯅꯕꯣꯛꯈꯣꯏꯗ ꯑꯗꯨꯝ ꯂꯩꯈ꯭ꯔꯕꯅꯤꯅ. ꯅꯧꯄꯥꯗꯨꯗꯤ ꯀ꯭ꯂꯥꯁ ꯀꯌꯥ ꯀꯥꯔꯦ ꯏꯕꯦꯝꯃ? ꯐꯅꯌꯥꯝ ꯆꯥꯎꯔꯝꯃꯅꯤ. ꯆꯥꯎꯔꯦ ꯏꯅꯦ. ꯍꯧꯖꯤꯛ G4 Instituteꯀꯤ ꯕꯣꯔꯗꯤꯡꯗ ꯂꯩꯌꯦ. ꯑꯣ, ꯀ꯭ꯂꯥꯁ 8 ꯀꯥꯔꯦ ꯏꯅꯦ. ꯅꯧꯄꯥꯗꯣ ꯂꯨꯅ ꯇꯧꯕꯤꯌꯨꯀꯣ. ꯃꯥꯗꯤ ꯏꯃꯥ ꯄꯥꯕꯨꯡꯒꯤ ꯃꯁꯛꯁꯨ ꯐꯖꯅ ꯈꯪꯖꯍꯧꯗ꯭ꯔꯕꯅꯤ. ꯑꯗꯣ ꯅꯪꯗꯤ ꯁꯤꯗ ꯂꯥꯛꯄꯗꯤ ꯀꯌꯥꯝ ꯀꯨꯏꯔꯕ? ꯅꯨꯃꯤꯠ 4-5 ꯉꯥꯏꯔꯤ ꯏꯅꯦ. ꯑꯥꯗ ꯅꯕꯣꯛ ꯅꯄꯨꯍꯣꯏꯒꯤ ꯃꯅꯥꯛꯇ ꯂꯩꯕꯗꯨꯕꯨ ꯅꯨꯡꯉꯥꯏꯇꯔꯕ꯭ꯔꯣ ꯅꯪꯕꯣ? ꯏꯅꯦ, 이보가 이쁘고수 레이키다바 자히 아니무 파절래. 이마. 오. 마마수 하넥티 유다 탁도나 레이크레. 이보아가 아이가나 윰드다 레이브다. 아코이니나 kaya pamde. Aisu hojikti kari no hotnaba yaba hotnaraga ipuabu semagi khalle. Adunane ine pabungna thambiramba yumsida ai mo halabane. Ado nangdi hojik kari tawgena khalliba? Ha. Nate asuk nauribi nangna naupa adobu karamna semgane haibadi nang khanglabaro? Khangde. Ai khangdi ine. Kapkadaba nate. Ine hoi asuk yamna lairibasidi yengoi hayengse inegi yumda lao. Aduga ne chaka charaga ne kari tawba yabage haibado inega tanasiko. Imausidi ne kapkanuse hayeng laktaba yade ko. Hoine. Phare chalo. Chalo. Nungsi khraba imongni ne ase. Marai bak thibi haibado hek oikhidako. Asengmanine. Ipuasisu mi oinaba simninge. Senaga thoktabane ai kaidawgadabano tasengna khangdeine. Phajabi. Nangna nopagidama wajabase aishu khangi. Nangna nupa oiramlabadine khara su phagadabani. Adubune wakhal sondagan. Aikhoinasu angamba mateng panganida. Ado
ine ngasidi nangonda wafam amadi hogdoke. Kay wano ine? Laikhidrabi nangi imana phamlamba dukando. Nang phamo. Nangonda ne mateng soidana oigani ibema. Ine, ay di laisabi ne. Laisabi ay na kamdaw na pandukan phamduino ine. Yengoy, migi mapot maran huralo basu natabatubu. Kaidawbagi kidoino. Jingnagano. Isagi humang manna. Nasagi hotnajaman na. Sel thongnaba hotnababu. Akaiba kari laigene. Yengoy, nang pandukando phamuko. Ine, ay chalage. Hoy, pare. Chalo. Fajabiya, nagwakhan mo na di khaluko. Ine sangbina haibagi matungina imana phamlamba pandukanda aina amuk nongna famki. Nongma nigi matungda dasayen amadi dalan chen thengnage. Dasayen se wakhala makhaluba malida. To, lo, mom thay lo. Ay wangbagi makutta tadanaba kaidawsige. Nang nga mga nang koiro. Ay nga mga ay koirage. Yari ko. Yai. Dalan chenga dasayenga ani sigi manungda amadi aiga khangnaba sasinarage. Inegi di maru khara yam daine. Hoy, nangna khangido mangai. Ado inebu ka kya chapirubano. Maruki sel khara khomlubani. Nangina kamai tawseba. Ine ai soidanaba sinjarage. Oh, pare. Hai, soyhalakanu ko. Nangisu phawgadaba kuiramaroi. Mine amani dabu ngairamani. Hoine. Ibungo lanchen ba. Nang aikhoi phajabigi dukan sida da leirene. Pare. Ado ine saluki ge ko. Pare. Hoine. Se Kaya tarag. kun katane. O. Hoy, pare. Tama. Asimong lain eh. Hello? Dasayen. Kaidawrige. Ay budi dukan na layda. Ado chak chaba to di kwa tapsaramage. Chaba lakpiro. Ay ngang layar tawrage ko kwa chaba lao. Kaino dawang ba? Nang sakyan daw. Ay na kayo kayo. Ay na! Kayo kayo. Ibema, fajabiya. Ibema fajabiya. Ine. Lai tega haiba yapote ko. Lai. Handaki marupto. Nangonda phawrabani. Ha, haima. Asengiro ine. Mane, asengbagi. Seldo. Hayeng phawbasida I khomjalaga numidang wairamdo thimbirage ko. Hoine. Oh, pare. Inesu selatai ongta khomjelokige. Ine salukige ko. Hoine. Maruki sel se phangadi dasayen ga dalan chengi ki sel lo singtokhrage. Dasayen se aina nongma dasayen dagi lising ani lobodune. Pirattu jawdu bo. As se
ꯑꯩ ꯆꯤꯜꯂꯒ ꯑꯗꯨꯝ ꯍꯥꯏꯔꯛꯀꯦꯕ ꯑꯗꯣ ꯑꯩ ꯀ꯭ꯋꯥ ꯇꯞꯄꯛꯑꯒꯦ ꯇꯦꯝꯕꯤ ꯇꯦꯝꯕꯤ ꯍꯣ ꯇꯦꯝꯕꯤ ꯀꯗꯥꯏ ꯆꯠꯈ꯭ꯔꯕ ꯈꯪꯗꯦ ꯃꯁꯤ ꯅꯨꯄꯤꯁꯤꯅ ꯏꯁꯧꯅ ꯑꯃꯨꯛ ꯀꯜꯂꯤꯕ ꯆꯠꯀꯅꯤ ꯈꯣꯠꯀꯅꯤ ꯑꯝꯇ ꯍꯥꯏꯔꯝꯗꯦꯕ ꯏꯇꯥꯎ ꯀꯩꯗꯧꯔꯒꯦ ꯑꯩꯅ ꯂꯥꯛꯄꯁꯦ ꯌꯥꯝ ꯀꯥꯏꯔꯕ ꯏꯇꯥꯎ ꯑꯗꯨꯗꯤ ꯅꯁꯥꯅ ꯈꯪꯖꯒꯗꯕꯅꯤ ꯀꯩꯅꯣ ꯅꯪꯅ ꯑꯩꯉꯣꯟꯗ ꯁꯥꯎꯔꯤꯁꯤ ꯀꯩꯒꯤꯅꯣ ꯏꯇꯥꯎ ꯑꯩꯈꯣꯏꯗꯤ ꯂꯥꯏꯔꯕ ꯃꯆꯥꯅꯤꯅ ꯁꯦꯜ ꯄꯥꯏꯕ ꯃꯤꯗꯒ ꯁꯥꯎ ꯉꯝꯖꯗꯦꯗ ꯅꯪꯒꯤ ꯋꯥꯈꯜꯅ ꯑꯗꯨ ꯌꯧꯔꯗꯤ ꯑꯩ ꯃꯈꯥ ꯇꯥꯔꯔꯣꯏ ꯑꯗꯨꯕꯨ ꯏꯇꯥꯎ ꯑꯩ ꯋꯥꯐꯝ ꯑꯃ ꯍꯥꯏꯕ ꯂꯥꯛꯄꯅꯤ ꯃꯁꯤꯃꯗꯤ ꯇꯥꯈꯣ ꯀꯩ ꯃꯇꯥꯡꯅꯣ ꯐꯖꯕꯤꯒꯤ ꯋꯥꯅꯤ ꯃꯥꯒꯤ ꯋꯥꯔꯤ ꯑꯣꯏꯔꯗꯤ ꯅꯪ ꯌꯥꯎꯗ꯭ꯔꯁꯨ ꯌꯥꯔꯦ ꯍꯥꯏꯔꯝꯃꯅꯨ ꯑꯩꯅ ꯍꯥꯏꯗꯧꯔꯤꯁꯦ ꯅꯪ ꯇꯥꯈꯣ ꯑꯣ ꯑꯩ ꯅꯪꯒꯤ ꯋꯥꯔꯤ ꯇꯥꯅꯤꯡꯗꯤꯌꯦ ꯇꯥꯗꯕ ꯌꯥꯔꯣꯏ ꯑꯩ ꯇꯥꯅꯤꯡꯗꯦ ꯇꯥꯗꯕ ꯌꯥꯔꯣꯏ ꯏꯇꯥꯎ ꯑꯩꯅ ꯇꯥꯅꯤꯡꯗꯦ ꯇꯥꯅꯤꯡꯗꯦ ꯆꯠꯈ꯭ꯔꯣ ꯆꯠꯂꯣ ꯋꯥꯐꯝꯁꯦ ꯅꯪꯉꯣꯟꯗ ꯍꯥꯏꯔꯝꯗꯅ ꯑꯩ ꯁꯨꯡꯆꯠ ꯆꯠꯂꯣꯏ ꯑꯩ ꯇꯥꯅꯤꯡꯗꯦ ꯆꯠꯂꯣ ꯌꯥꯔꯦ ꯑꯩꯅ ꯆꯠꯂꯣꯏꯗꯤ ꯆꯠꯂꯣꯏ ꯐꯖꯅ ꯍꯥꯏ ꯀꯥꯟꯗ ꯆꯠꯂꯣ ꯆꯠꯂꯣ ꯑꯩ ꯁꯨꯡꯆꯠ ꯆꯠꯂꯣꯏ ꯆꯠꯂꯣ ꯆꯠꯂꯣꯏ ꯆꯠꯂꯣꯗꯤ ꯆꯠꯂꯣ ꯇꯧꯔꯦ ꯐꯔꯦ ꯑꯩ ꯆꯠꯂꯒꯦ ꯑꯗꯨꯕꯨ ꯅꯪꯅ ꯇꯥꯅꯤꯡꯗ꯭ꯔꯕꯁꯨ ꯑꯩꯗꯤ ꯍꯥꯏꯔꯝꯃꯒꯦ ꯐꯖꯕꯤꯗ ꯑꯩꯈꯣꯏꯅ ꯈꯜꯂꯨꯔꯤꯕ ꯋꯥꯈꯜꯁꯦ ꯑꯔꯥꯟꯕ ꯑꯣꯏꯔꯝꯃꯤ ꯃꯥꯗꯤ ꯃꯤꯅꯣꯛ ꯃꯩꯁꯥ ꯃꯔꯛꯇ ꯃꯄꯥꯕꯨ ꯁꯦꯝꯅꯕꯒꯤꯗꯃꯛ 이반이되기 ꯃꯆꯜ ꯃꯕꯨꯡꯁꯤꯡꯗꯒꯤ ꯃꯇꯦꯡ ꯂꯧꯕꯒꯨꯝ ꯑꯩꯈꯣꯏꯗꯒꯤ ꯃꯇꯦꯡ ꯂꯧꯕ ꯑꯣꯏꯔꯝꯃꯤ ꯑꯗꯨꯒ ꯑꯃꯅ ꯍꯌꯦꯡꯗꯒꯤꯗꯤ ꯃꯥꯒꯤ ꯗꯨꯀꯥꯟꯁꯤ ꯂꯣꯜꯂꯅꯤ ꯅꯪꯉꯣꯟꯗ ꯑꯃꯨꯛ ꯍꯟꯅ ꯎꯅꯗꯅꯕꯁꯨ ꯍꯥꯏꯕꯤꯌꯨ ꯍꯥꯏꯔꯛꯑꯦ ꯅꯪꯉꯣꯟꯗ ꯋꯥꯐꯝ ꯑꯁꯦ ꯁꯣꯏꯗꯅ ꯍꯥꯏꯒꯅꯤ ꯍꯥꯏꯗꯅ ꯐꯖꯕꯤꯒꯤ ꯃꯐꯝꯗ ꯑꯩꯅ ꯊꯥꯖꯕ ꯊꯝꯃꯝꯕꯒꯦ ꯑꯩ ꯅꯪꯒꯤ ꯅꯅꯥꯛꯇ ꯂꯥꯛꯄꯅꯦ ꯀꯩꯁꯨ ꯅꯠꯇꯕ ꯃꯔꯝ ꯑꯁꯤꯅ ꯅꯪ ꯑꯩꯒꯤ ꯅꯨꯡꯁꯤꯔꯕ ꯃꯔꯨꯞꯀꯤ ꯃꯔꯤꯁꯨ ꯇꯜꯍꯜꯂꯦ ꯐꯔꯦ ꯑꯩ ꯆꯠꯂꯒꯦ ꯏꯇꯥꯎ 이따오! 나이쿠 이따오! 나이쿠오 Kay nung alam dito na Nahan kay chat minay kangini Lao, kakalo lo As, lao he Ay ngay alam doon di Ay di nung aroy po 파리 떡도 nga Wow! Ciao Rashidi Tao Cúi tao Ấy là lý thọ Ấy nó muốn đem lại kì tao Ấy nó muốn xui kì tao Ấy không được kì tao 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 Maru amagi damat kanjabadi Pusi khonoi khambi badagishu Heli Maru na thamni bata jabadi Thajaba pambadagishu Athoibani Mishi wali sing thamoi dagi mangkrabasu
ꯃꯔꯨꯞꯀꯤ ꯅꯨꯡꯁꯤꯕꯗꯤ ꯃꯈꯜ ꯑꯃꯠꯇꯒꯤ ꯄꯥꯝꯕꯩꯅ ꯃꯥꯡꯍꯟꯕ ꯉꯝꯗꯦ ꯍꯥꯏꯕꯁꯦ ꯑꯩ ꯉꯁꯤꯗ ꯈꯪꯉꯦ ꯑꯩ ꯉꯁꯤꯗ ꯈꯪꯉꯦ ꯄꯨꯝꯅꯃꯛꯁꯦ ꯃꯥ ꯊꯣꯛꯂꯤꯕ ꯉꯥꯛꯇꯅꯦ ꯈꯪꯒꯅꯤꯕ ꯑꯗꯨ ꯅꯨꯄꯤꯗꯣ ꯉꯁꯤꯗꯤꯅꯦ ꯊꯤꯠ ꯇꯧꯒꯗꯕ ꯍꯩꯃꯥ ꯀꯨꯁꯨꯝ ꯀꯗꯥꯏꯗꯅꯣ ꯅꯣꯏꯗꯤ ꯏꯅꯦ ꯃꯤ ꯊꯤꯛ ꯇꯧꯔꯨꯒꯦ ꯏꯅꯦ ꯍꯣꯏ ꯃꯅꯥꯛꯇꯅꯦ ꯐꯖꯕꯤ ꯍꯥꯏꯅ ꯄꯥꯟ ꯗꯨꯀꯥꯟ ꯐꯝꯕꯤ ꯑꯃ ꯂꯩꯕꯗꯣ ꯉꯁꯤꯗꯤ ꯃꯔꯨꯞ ꯀꯣꯛꯑꯒꯦ ꯍꯩ ꯉꯥꯏꯈꯣꯅꯦ ꯅꯣꯏꯕꯣ ꯑꯁ ꯃꯁꯤꯗꯤ ꯁꯣꯏꯅꯕ ꯇꯥꯔꯦ ꯑꯩ ꯂꯟꯖꯦꯟꯕꯗꯣ ꯐꯣꯟ ꯑꯃꯨꯛꯇ ꯇꯧꯍꯧꯈꯤꯒꯦ ꯍꯜꯂꯣ ꯂꯟꯆꯦꯟꯕ ꯀꯨꯁꯨꯝꯗꯣ ꯐꯖꯕꯤꯒꯤ ꯗꯨꯀꯥꯟꯗ ꯂꯥꯟ ꯇꯧꯔꯨꯅꯤ ꯍꯥꯏꯔꯝꯂꯒ ꯆꯠꯈ꯭ꯔꯦ ꯀꯩꯅꯣ ꯍꯥꯏꯁꯤꯕꯣ ꯅꯪ ꯌꯥꯝ ꯊꯨꯅ ꯑꯝꯇ ꯆꯠꯂꯣ ꯑꯣ ꯑꯩ ꯊꯨꯅ ꯂꯥꯛꯑꯒꯦ ꯏꯇꯥꯎ ꯂꯥꯛꯑꯣ ꯐꯖꯕꯤꯗꯣ ꯀꯨꯁꯨꯝ ꯃꯁꯝ ꯐꯣꯏꯗꯨꯅ ꯈꯟꯅꯔ ꯂꯩꯔꯦꯌꯦ ꯃꯥꯒꯤ ꯗꯨꯀꯥꯟꯗꯨꯗ ꯈꯟꯅꯕ ꯑꯣꯏꯔ ꯃꯥꯜꯂꯦ ꯈꯔ ꯊꯨꯅ ꯆꯠꯁꯤ ꯂꯥꯛꯑꯣ ꯏꯇꯥꯎ ꯍꯣꯏ ꯇꯣ ꯑꯩ ꯐꯣꯏꯆꯝ ꯁꯤꯜꯂꯛꯈꯤꯒꯦ ꯊꯧꯗꯣꯛꯁꯤꯡ ꯑꯁꯤ ꯂꯩꯕꯅ ꯑꯩꯅ ꯗꯥꯕꯥꯔꯤꯕꯨ ꯑꯃꯨꯛꯇꯪ ꯎꯅꯕ ꯄꯥꯝꯈꯤꯕꯅꯤ ꯁꯤꯅꯤ ꯋꯥꯔꯤ ꯍꯥꯏꯕꯕꯨ ꯑꯩꯁꯨ ꯊꯧꯗꯣꯛꯇꯨꯒꯤ ꯃꯇꯨꯡ ꯑꯩꯈꯣꯏ ꯇꯥꯃꯣꯅ ꯍꯥꯏꯕꯗꯒꯤ ꯑꯁꯦꯡꯕꯗꯣ ꯈꯪꯕꯅꯤ ꯑꯗꯨꯗꯤ ꯋꯥꯔꯤꯁꯤꯗ ꯋꯥꯡꯕ ꯍꯥꯏꯔꯤꯕ ꯅꯨꯄꯥꯁꯦ ꯃꯉꯣꯟꯗ ꯀꯨꯞꯅ ꯋꯥꯍꯪ ꯆꯠꯊꯔꯕꯗꯤ ꯇꯦꯝꯕꯤꯒꯤ ꯃꯤꯌꯥꯁꯦ ꯑꯩꯁꯨ ꯑꯁꯦꯡꯕ ꯑꯃꯗꯤ ꯁꯣꯏꯗꯅ ꯈꯪꯕ ꯉꯝꯒꯅꯤ ꯑꯗꯨꯅꯤ ꯁꯥꯔ ꯑꯩꯈꯣꯏꯁꯨ ꯈꯟꯖꯔꯤꯕꯁꯦ ꯁꯍꯦꯟꯕꯅ ꯇꯦꯝꯕꯤꯕꯨ ꯍꯥꯠꯂꯝꯒꯅꯤ ꯍꯥꯏꯕꯁꯦ ꯑꯩ ꯊꯥꯖꯗꯦ ꯁꯍꯦꯟꯕ ꯄꯥꯕꯨꯡꯗꯤ ꯍꯧꯖꯤꯛ ꯀꯔꯝꯕ ꯐꯤꯕꯝꯗ ꯂꯩꯔꯤ ꯕꯥꯖꯤꯗꯨꯁꯨ ꯁꯍꯦꯟꯕꯅ ꯌꯦꯟ ꯆꯪꯈ꯭ꯔꯕ ꯃꯇꯨꯡ ꯏꯀꯨꯏ ꯀꯨꯏꯗꯅ ꯂꯩꯈꯤꯗ꯭ꯔꯦ ꯐꯔꯦ ꯉꯁꯤꯗꯤ ꯑꯩ ꯌꯧꯈ꯭ꯔꯒꯦ ꯍꯣꯏ ꯁꯥꯔ ꯑꯩꯁꯨ ꯑꯩꯒꯤ ꯑꯉꯝꯕ ꯂꯦꯚꯦꯜꯗ ꯍꯣꯠꯅꯗꯨꯅꯅꯦ ꯑꯁꯦꯡꯕꯗ ꯄꯨꯊꯣꯛꯅꯕ ꯍꯣꯠꯅꯔꯒꯦ ꯑꯗꯨꯗꯤ ꯆꯠꯂꯨꯈꯤꯒꯦ ꯍꯣꯏ ꯁꯥꯔ ꯍꯣꯏ ꯁꯥꯔ ꯁꯦ ꯒ꯭ꯂꯥꯁꯀꯁꯦ ꯑꯝꯇ ꯂꯧꯁꯤꯜꯂꯨ ꯍꯣꯏ Simta comes. She comes. She comes. Simta comes. Come. ꯑꯗꯨ ꯑꯍꯨꯝꯒ ꯇꯣꯡꯉꯤꯅꯦ ꯃꯣꯏ ꯑꯍꯨꯝ Come. Gari somda kamu. Karin to. Ada kama ada. ꯍꯣꯏ ꯅꯪ ꯁꯣꯝ ꯆꯠꯂꯨ ꯅꯈꯨꯠ ꯊꯥꯡꯒꯠꯂꯨ ꯑꯗꯨꯒ Naku dah kalau. ꯅꯈꯨꯠ ꯊꯥꯡꯒꯠꯂꯨꯅꯦ Kaya yawe. ꯀꯩꯀꯩ ꯌꯥꯎꯒꯦ ꯈꯨꯠꯂꯥꯏꯒ ꯌꯥꯎꯔꯛꯄ꯭ꯔꯣ ꯀꯩꯁꯨ ꯌꯥꯎꯗꯦ ꯁꯥꯔ Kau ini noi ba. ꯀꯔꯤꯁꯨ ꯌꯥꯎꯗꯦꯗ Ubu dah ngau sini ba mali ni noi cha. ꯁꯤ ꯀꯩꯅꯣꯁꯦ Gari sia kadai. ꯐꯣꯟꯅꯤꯗ Gari sia putro. Gari ki license ti kadai. Gari sia putro. ꯁꯥꯔ ꯑꯁꯤꯅ ꯁꯝꯂꯥꯡ ꯍꯥꯏꯁꯦ ꯁꯥꯔ ꯍꯣꯏ ꯁꯤ ꯑꯍꯨꯝꯁꯤ ꯀꯩꯗ ꯆꯠꯂꯣ ꯋꯦꯕꯁꯥꯏꯠꯇ ꯑꯃ ꯊꯧꯔꯣ ꯁꯤꯗꯩ ꯊꯧꯔꯛꯑꯒꯦ ꯁꯥꯔ Kau kalau. ꯇꯤꯚꯤ ꯀꯅꯥꯅ ꯍꯥꯜꯂꯦ ꯈꯪꯗꯦ ꯇꯤꯚꯤ ꯀꯅꯥꯅ ꯍꯥꯜꯂꯦꯌꯣ ꯑꯩ ꯈꯪꯗꯦ ꯇꯤꯚꯤ ꯀꯅꯥꯅ ꯑꯩ ꯈꯪꯗꯦ ꯇꯤꯚꯤ ꯀꯅꯥꯅ ꯍꯥꯜꯂꯦ ꯑꯩ ꯈꯪꯗꯦ ꯁꯥꯔ ꯑꯩ ꯍꯩꯖꯒꯦ ꯁꯥꯔ ꯑꯩ ꯍꯩꯖꯒꯦ ꯑꯌꯣ ꯇꯤꯚꯤ ꯀꯅꯥꯅ ꯍꯥꯜꯂꯦ ꯋꯥꯡꯃꯅ ꯍꯥꯠꯄꯅꯦ ꯁꯥꯔ ꯋꯥꯡꯃꯅ ꯋꯥꯡꯃꯅ ꯍꯥꯜꯂꯦꯁꯤ ꯆꯨꯝꯕ꯭ꯔꯥ 하여! 왕을 하래 좀 봐! Singul sir. 에이! 왕바. Billy bro. Kana lagi? Station bagus sih. Kaya station. 왕바. ngasidi nang 개꾸도
ꯑꯩꯅ ꯐꯣꯡꯒꯗꯕꯅꯤ ꯍꯣꯏ ꯁꯤꯌꯥꯞ ꯆꯠꯂꯣ लाओ लाओ मैं करो चलो चलो कालो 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 ꯁꯦꯟꯕ ꯍꯧꯖꯤꯛꯇꯤ ꯀꯩꯁꯨ ꯈꯜꯂꯨꯔꯅꯨ ꯀꯣꯠꯅ ꯔꯥꯏ ꯇꯥꯗꯨꯅ ꯃꯔꯥ ꯂꯩꯇꯕ ꯃꯤꯗ ꯀꯩꯗꯧꯅꯨꯡꯗ ꯐꯥꯗꯣꯛꯄꯤꯕ ꯌꯥꯕ ꯅꯠꯇꯦ ꯅꯪꯁꯨ ꯂꯥꯟꯗꯕꯅꯤꯅ ꯑꯗꯨꯝ ꯅꯪꯒꯤ ꯅꯠꯇ꯭ꯔꯒ ꯁꯦꯔꯃ ꯅꯥꯔꯟ ꯈꯨꯗꯤꯡꯃꯛ ꯀꯣꯛꯇꯨꯅ ꯊꯥꯗꯣꯔꯛꯂꯤꯕꯁꯤꯅꯤ ꯅꯨꯡꯉꯥꯏꯇꯕ ꯋꯥꯈꯜ ꯄꯨꯝꯅꯃꯛ ꯊꯥꯗꯣꯛꯎ ꯅꯪꯗꯤ ꯅꯣꯏ ꯄꯥꯕꯨꯡꯒꯤ ꯄꯥꯎꯁꯨ ꯇꯥꯔꯝꯈꯤꯔꯣꯏ ꯄꯥꯕꯨꯡꯗꯣ ꯅꯪꯅ ꯖꯦꯜ ꯆꯪꯈ꯭ꯔꯕ ꯃꯇꯨꯡ ꯏꯀꯨꯏ ꯀꯨꯏꯗꯅ ꯃꯁꯥꯒꯤ ꯑꯅꯥꯕ ꯑꯃꯅ ꯃꯔꯝ ꯑꯣꯏꯔꯒ ꯄꯥꯕꯨꯡꯗꯣ ꯂꯩꯈꯤꯗ꯭ꯔꯦ ꯑꯗꯨꯒ ꯑꯩꯈꯣꯏꯅ ꯍꯧꯖꯤꯛ ꯆꯠꯂꯤꯁꯤꯅ ꯀꯗꯥꯏꯗꯅꯣ ꯐꯖꯕꯤꯒꯤ ꯗꯨꯀꯥꯟꯗ लाओ लाओ फजबी नंगी मरा लेतब दासेंसा अैना नफमदे सिनारबनी सेमना नमु क्याम नुक्सिजब अै खंगी अै लेबना मरम ओइरगा नंगनसु नुक्सि फोंबा ngamda नुक्सिदे हाबसु ngamda नखोइनिगी मरक्ता अैना पल्लोइबदि अै पामदे ꯀꯩꯅꯣ ꯅꯪ ꯍꯥꯏꯗꯨꯕꯣ ꯑꯩꯅ ꯀꯔꯤ ꯈꯜꯂꯤ ꯑꯩꯉꯣꯟꯗ ꯀꯔꯤ ꯐꯥꯎꯔꯤ ꯍꯥꯏꯕꯗꯤ ꯅꯪ ꯇꯥꯔꯣꯏꯗ꯭ꯔꯥ मधुगी कानाबाबु लेगिद्राने ꯀꯩꯒꯤ ꯂꯩꯔꯣꯏꯗꯣꯏꯅꯣ ꯏꯇꯥꯎꯅ ꯈꯜꯂꯤꯗꯣ ꯑꯣꯟꯅꯔꯦ ꯐꯖꯕꯤꯒꯤ ꯑꯩꯒ ꯀꯔꯤꯒꯨꯝꯕ ꯃꯈꯜ ꯑꯃꯠꯇꯒꯤ ꯃꯔꯤ ꯂꯩꯅꯗꯦ ꯑꯩꯗꯤ ꯁꯨꯞꯅꯇꯪꯒꯤ ꯐꯖꯕꯤꯕꯨ ꯅꯨꯡꯁꯤꯖꯕ ꯈꯛꯇꯅꯤ ꯊꯃꯣꯏ ꯑꯃꯒꯤ ꯅꯨꯡꯁꯤꯕꯒ ꯊꯃꯣꯏ ꯑꯃꯒꯤ ꯃꯤꯅꯨꯡꯁꯤꯒ ꯑꯅꯤꯁꯤꯅ ꯀꯩꯗꯧꯅꯨꯡꯗꯁꯨ ꯅꯨꯡꯁꯤꯕꯒꯤ ꯃꯔꯤ ꯁꯦꯝꯕ ꯌꯥꯔꯣꯏ ꯅꯨꯡꯁꯤꯅꯕ ꯑꯃ ꯑꯣꯏꯕꯗ ꯊꯃꯣꯏ ꯑꯅꯤꯒꯤ ꯊꯥꯖꯅꯕ ꯌꯥꯅꯕ ꯆꯪꯏ ꯑꯩꯅ ꯐꯖꯕꯤꯕꯨ ꯅꯨꯡꯁꯤꯖꯕꯗꯤ ꯏꯇꯥꯎꯅꯁꯨ ꯌꯧꯕ ꯉꯝꯃꯣꯏ ꯑꯗꯨꯒ ꯐꯖꯕꯤꯒꯤ ꯏꯇꯥꯎꯒꯤ ꯅꯨꯡꯁꯤꯅꯕꯒꯤ ꯃꯔꯤꯗꯨꯁꯨ ꯑꯩꯅ ꯀꯩꯗꯧꯅꯨꯡꯗ ꯐꯪꯂꯣꯏ ꯏꯇꯥꯎ ꯑꯩꯒꯤ ꯂꯩꯈꯤꯗ꯭ꯔꯕꯤ ꯇꯦꯝꯕꯤꯒꯤ ꯃꯐꯝꯗ ꯑꯩ ꯃꯤꯅ ꯑꯃ ꯄꯥꯝꯗꯦ ꯇꯦꯝꯕꯤ ꯑꯩꯒꯤ ꯏꯆꯟ ꯐꯖꯕꯤꯁꯦ ꯋꯥꯖꯔꯛꯂꯕꯅꯤ ꯃꯥꯕꯨ ꯏꯇꯥꯎꯅ ꯄꯨꯟꯁꯤꯒꯤ ꯑꯣꯏꯅ ꯅꯨꯡꯉꯥꯏꯅ ꯃꯅꯥꯛꯇ ꯂꯦꯡꯗꯅ ꯊꯝꯕꯤꯌꯨꯀꯣ From